ꯊꯥꯏꯅ ꯃꯃꯥꯡꯉꯩꯗ ꯃꯤ ꯌꯥꯝꯅ ꯇꯥꯗꯕ ꯈꯨꯜ ꯑꯃꯗꯅꯤ꯫ ꯈꯨꯜꯗꯨꯒꯤ ꯈꯨꯂꯥꯛꯄꯗꯨꯅ ꯂꯂꯣꯟ ꯏꯇꯤꯛ ꯇꯧꯕꯤ ꯁꯤꯖꯇꯣꯝꯕꯤ ꯀꯧꯕꯤ ꯅꯨꯄꯤ ꯑꯃꯒ ꯃꯈꯣꯏ ꯑꯅꯤꯅ ꯃꯐꯝ ꯀꯌꯥꯃꯔꯨꯝꯗꯒꯤ ꯅꯨꯄꯤ ꯀꯌꯥꯃꯔꯨꯝ ꯐꯥꯔꯒ ꯅꯨꯄꯤ ꯂꯂꯣꯟꯕꯒꯤ ꯊꯕꯛ ꯇꯧꯔꯝꯃꯤ꯫ ꯅꯣꯡꯃꯒꯤ ꯅꯨꯃꯤꯠꯇꯗꯤ ꯁꯅꯥꯇꯣꯝꯕꯤꯒꯤ ꯑꯉꯥꯡꯁꯤꯡꯅ ꯃꯔꯣꯜ ꯊꯣꯛꯇꯕꯤ ꯅꯨꯄꯤ ꯑꯃꯈꯛ ꯐꯥꯔꯒ ꯄꯨꯔꯛꯂꯝꯃꯤ꯫ ꯑꯗꯨꯒ ꯈꯨꯜꯗꯨꯒꯤ ꯏꯅꯥꯛ ꯀꯩꯔꯥꯛ ꯌꯥꯝꯅ ꯈꯨꯟꯕ ꯁꯈꯤꯒꯤ ꯌꯨꯝꯗ ꯂꯥꯛꯂꯝꯃꯤ꯫ ꯁꯤꯖꯇꯣꯝꯕꯤꯅ ꯃꯈꯣꯜ ꯅꯧꯊꯔꯒ ꯀꯧꯔꯛꯈꯤ, "ꯍꯣ, ꯏꯆꯦ ꯁꯈꯤ, ꯅꯅꯥꯎ ꯑꯩꯍꯥꯛ ꯂꯥꯛꯆꯔꯤꯌꯦ꯫" ꯁꯈꯤꯁꯨ ꯁꯤꯖꯇꯣꯝꯕꯤꯒꯤ ꯃꯈꯣꯜ ꯇꯥꯕꯗ ꯏꯃꯨꯡꯗꯒꯤ ꯊꯣꯔꯛꯂꯝꯃꯤ, ꯑꯗꯨꯒ ꯇꯞꯅ ꯈꯨꯝꯂꯛꯈꯤ, "ꯍꯥꯏ, ꯁꯤꯖꯥ, ꯀꯔꯤ ꯂꯩꯔꯕꯒꯦꯅꯦ? ꯅꯪꯅ ꯏꯊꯥ ꯊꯥꯖꯗꯅ ꯅꯆꯦꯒꯤꯗ ꯂꯥꯛꯄꯕꯣ?" "ꯏꯆꯦ, ꯑꯩꯅ ꯂꯥꯛꯄꯕꯨ ꯀꯔꯤꯒꯤ ꯑꯣꯏꯅꯤ ꯍꯥꯏꯕꯒꯦ? ꯇꯨ, ꯌꯦꯡꯉꯨ꯫" ꯑꯁꯨꯝꯅ ꯍꯥꯏꯗꯨꯅ ꯃꯍꯥꯛꯀꯤ ꯑꯉꯥꯡꯁꯤꯡꯅ ꯐꯥꯔꯒ ꯄꯨꯔꯛꯂꯤꯕ ꯃꯔꯣꯜ ꯊꯣꯛꯇꯕꯤ ꯅꯨꯄꯤꯗꯨ ꯌꯦꯡꯍꯜꯂꯝꯃꯤ꯫ ꯁꯈꯤ ꯅꯨꯄꯤ ꯃꯆꯥꯗꯨꯗ ꯍꯥꯏꯐꯦꯠ ꯃꯨꯟꯅ ꯌꯦꯡꯉꯤ꯫ ꯅꯨꯄꯤꯗꯨ ꯇꯁꯦꯡꯅ ꯃꯔꯣꯜ ꯊꯣꯛꯇꯕ꯭ꯔꯥ ꯍꯥꯏꯅ ꯍꯪꯂꯝꯃꯤ꯫ ꯁꯅꯥꯇꯣꯝꯕꯤꯁꯨ ꯍꯣꯏ ꯍꯥꯏꯔꯝꯃꯤ꯫ ꯁꯈꯤꯅ ꯑꯃꯨꯛ ꯍꯪꯂꯛꯂꯝꯃꯤ, "ꯁꯤꯖꯥ, ꯅꯨꯄꯤ ꯃꯆꯥꯁꯤꯒꯤ ꯃꯄꯥ ꯃꯃꯥ ꯂꯩꯔꯝꯕ ꯊꯣꯛꯂꯕꯗꯤ ꯀꯝꯗꯧꯕ?" ꯁꯤꯖꯇꯣꯝꯕꯤ ꯁꯈꯤꯒꯤ ꯃꯅꯥꯛꯇ ꯆꯪꯁꯤꯜꯂꯛꯂꯒ ꯃꯈꯥ ꯇꯥꯔꯛꯈꯤ, "ꯏꯆꯦ, ꯑꯗꯨꯒꯤꯗꯤ ꯀꯔꯤꯁꯨ ꯈꯜꯂꯨꯅꯨ꯫ ꯑꯩꯅ ꯏꯆꯦꯍꯣꯏꯒꯤ ꯏꯃꯨꯡꯒꯤ ꯃꯔꯝꯗ ꯀꯨꯞꯅ ꯈꯪꯉꯤ꯫ ꯑꯗꯨꯅꯅꯦ, ꯅꯨꯄꯤ ꯃꯆꯥꯁꯤꯒꯤ ꯀꯅꯥꯁꯨ ꯂꯩꯇꯦ ꯍꯥꯏꯕ ꯈꯪꯂꯕ ꯀꯥꯟꯗ ꯑꯩꯅ ꯃꯥꯕꯨ ꯐꯥꯔꯛꯂꯤꯕꯅꯤ꯫" ꯁꯈꯤ ꯁꯤꯖꯇꯣꯝꯕꯤꯒꯤ ꯋꯥꯗꯨ ꯇꯥꯔꯨꯕꯗ ꯃꯄꯨꯛꯅꯤꯡꯗꯨ ꯈꯖꯤꯛꯇꯪ ꯍꯔꯥꯎꯔꯝꯃꯤ꯫ ꯅꯥꯀꯜ ꯑꯃꯔꯣꯝꯗꯅ ꯊꯪꯅꯕ ꯈꯨꯜ ꯑꯃꯗꯅꯤ ꯊꯥꯖꯃꯥꯟꯕꯤ ꯀꯧꯕꯤ ꯅꯨꯄꯤ ꯃꯆꯥ ꯑꯃꯈꯛ ꯂꯩꯔꯝꯃꯤ꯫ ꯃꯍꯥꯛ ꯃꯄꯥꯕꯨꯡꯒꯤ ꯐꯦꯅꯥꯠ ꯁꯥꯐꯝꯗꯨꯗ ꯅꯨꯡꯇꯤ ꯅꯨꯃꯤꯠ ꯈꯨꯗꯤꯡꯒꯤ ꯆꯥꯛ ꯊꯤꯟꯗꯣꯛ ꯊꯤꯟꯖꯤꯟ ꯇꯧꯔꯝꯃꯤ꯫ ꯑꯁꯨꯝꯅ ꯇꯣꯏꯅ ꯂꯥꯛꯄꯁꯤꯗ ꯐꯦꯅꯥꯠ ꯁꯥꯕ ꯌꯥꯎꯕ ꯈꯥꯕ ꯀꯧꯕ ꯅꯨꯄꯥ ꯑꯃꯒ ꯌꯥꯝꯅ ꯇꯣꯏꯅ ꯋꯥꯔꯤ ꯋꯥꯇꯥꯏ ꯁꯥꯔꯝꯃꯤ꯫ ꯈꯥꯕ ꯃꯇꯝ ꯑꯌꯥꯝꯕꯗ ꯋꯥꯗꯤ ꯀꯌꯥ ꯉꯥꯡꯗꯅ ꯃꯣꯃꯣꯟꯇ ꯅꯣꯛꯂꯒ ꯂꯩ꯫ ꯑꯗꯨꯒ ꯊꯥꯖꯃꯥꯟꯕꯤꯗꯤ ꯋꯥ ꯌꯥꯝꯅ ꯉꯥꯡꯕꯤ, ꯊꯦꯡꯅꯕ ꯃꯤ ꯈꯨꯗꯤꯡꯃꯛ ꯍꯦꯛꯇ ꯂꯣꯏꯅꯕ ꯍꯩꯕꯤ ꯅꯨꯄꯤ ꯑꯃꯅꯤ꯫ ꯅꯣꯡꯃꯒꯤ ꯅꯨꯃꯤꯠꯇꯗꯤ ꯊꯥꯖꯃꯥꯟꯕꯤꯅ ꯃꯄꯥꯕꯨꯡꯒꯤ ꯐꯦꯅꯥꯠ ꯁꯥꯔꯤꯕꯗꯨꯗ ꯆꯥꯛꯌꯣꯝ ꯄꯨꯔꯒ ꯂꯥꯛꯄ ꯃꯇꯝꯗ ꯃꯄꯥꯕꯨꯡꯗꯨ ꯂꯩꯕ ꯎꯔꯝꯗꯦ꯫ ꯃꯗꯨꯗ ꯏꯉꯛ ꯉꯛꯅ ꯍꯥꯏꯖꯔꯝꯃꯤ, "ꯇꯥ ꯈꯥꯕ, ꯑꯩꯈꯣꯏ ꯄꯥꯕꯗꯤ?" ꯈꯥꯕ ꯊꯥꯖꯃꯥꯟꯕꯤꯗ ꯍꯥꯏꯐꯦꯠ ꯌꯦꯡꯂꯒ ꯃꯥꯒꯤ ꯇꯧꯐꯝ ꯊꯣꯛꯄ ꯇꯧꯔꯒ ꯂꯩ, ꯑꯗꯨꯒ ꯈꯨꯝꯂꯛꯈꯤ, ꯁꯥꯕ ꯂꯣꯏꯕꯗ ꯉꯥꯏꯔꯤꯕ ꯐꯦꯅꯥꯠ ꯑꯃ ꯀꯅꯥꯗꯅꯣ ꯄꯤꯅꯤ ꯍꯥꯏꯗꯅ ꯆꯠꯈꯤꯕꯅꯤ꯫" "ꯑꯣ, ꯀꯌꯥꯝ ꯀꯨꯏꯔꯛꯀꯅꯤ ꯍꯥꯏꯔꯝꯕꯒꯦ?" ꯈꯥꯕꯁꯨ ꯀꯨꯏꯔꯛꯂꯣꯏ ꯍꯥꯏꯅ ꯍꯥꯏꯔꯝꯃꯤ꯫ ꯊꯥꯖꯃꯥꯟꯕꯤ ꯃꯄꯥꯕꯨꯡ ꯂꯥꯛꯇ꯭ꯔꯤꯕ ꯐꯥꯎꯕꯗꯤ ꯉꯥꯏꯔꯒ ꯂꯩꯔꯝꯃꯤ꯫ ꯃꯇꯝꯗꯨꯗ ꯈꯥꯕꯅ ꯏꯊꯥ ꯊꯥꯖꯗꯅ ꯍꯥꯏꯔꯛꯈꯤ, "ꯊꯥꯖꯃꯥꯟꯕꯤ, ꯍꯟꯗꯛꯀꯤ ꯆꯍꯤ ꯍꯧꯕꯁꯤꯗꯗꯤ ꯑꯩꯈꯣꯏ ꯃꯌꯥꯝ ꯀꯣꯏꯕ ꯆꯠꯇꯧꯔꯤ꯫ ꯅꯪꯁꯨ ꯌꯥꯎꯔꯨꯁꯤꯗꯅ꯫" ꯊꯥꯖꯃꯥꯟꯕꯤ ꯈꯥꯕꯅ ꯑꯗꯨꯝꯅ ꯍꯥꯏꯔꯛꯄꯗꯨꯗ ꯌꯥꯝꯅ ꯑꯉꯛꯄ ꯐꯥꯎꯔꯝꯃꯤ, ꯑꯗꯨꯒ ꯌꯥꯝꯅꯁꯨ ꯍꯔꯥꯎꯔꯝꯃꯤ꯫ ꯃꯔꯝ ꯑꯗꯨꯅ ꯍꯣꯏ ꯍꯥꯏꯔꯝꯃꯤ꯫ ꯑꯁꯣꯝꯗꯅ ꯁꯤꯖꯦꯇꯣꯝꯕꯤ ꯃꯍꯥꯛꯀꯤ ꯑꯉꯥꯡꯁꯤꯡꯅ ꯐꯥꯔꯛꯂꯤꯕ ꯃꯔꯣꯜ ꯊꯣꯛꯇꯕ ꯅꯨꯄꯤꯗꯨ ꯃꯍꯥꯛꯅ ꯐꯥꯔꯒ ꯊꯝꯂꯤꯕ ꯅꯨꯄꯤ ꯃꯌꯥꯝ ꯃꯔꯛ ꯑꯗꯨꯗ ꯊꯝꯂꯝꯃꯤ꯫ ꯃꯍꯥꯛꯅ ꯍꯥꯏꯔꯝꯃꯤ, "ꯍꯥꯏ, ꯅꯈꯣꯏ ꯀꯅꯥꯃꯠꯇ ꯂꯥꯎ ꯈꯣꯡꯕ ꯌꯥꯔꯣꯏ꯫ ꯂꯥꯎ ꯈꯣꯡꯂꯕꯁꯨ ꯅꯈꯣꯏꯕꯨ ꯀꯅꯥꯃꯠꯇꯅ ꯀꯟꯕꯤꯕ ꯉꯝꯂꯣꯏ꯫" ꯑꯁꯨꯝꯅ ꯍꯥꯏꯗꯨꯅ ꯁꯤꯖꯦꯇꯣꯝꯕꯤꯗꯨ ꯀ꯭ꯋꯥ ꯃꯇꯞ ꯑꯃ ꯆꯥꯔꯒ ꯃꯆꯤꯟꯕꯥꯟꯗꯨ ꯉꯥꯡꯁꯪ ꯉꯥꯡꯕ ꯃꯈꯩ ꯎꯝꯂꯒ ꯊꯣꯛꯈꯤ꯫ ꯑꯁꯣꯝꯗꯅ ꯈꯥꯕꯒ ꯊꯥꯖꯃꯥꯟꯕꯤꯒꯅ ꯅꯛꯅ ꯂꯣꯏꯅꯕꯗꯨ ꯎꯔꯒ ꯐꯦꯅꯥꯠ ꯁꯥꯕ ꯌꯥꯎꯕ ꯕꯣꯀꯨꯜ ꯀꯧꯕ ꯅꯨꯄꯥ ꯑꯃꯒꯤ ꯃꯊꯃꯣꯏꯗꯨ ꯄ꯭ꯔꯣꯛ ꯄ꯭ꯔꯣꯛ ꯆꯥꯛꯄ ꯍꯥꯏꯕꯗꯨ ꯑꯣꯏꯔꯝꯃꯤ꯫ ꯃꯗꯨꯒꯤꯁꯨ ꯃꯊꯛꯇ ꯕꯣꯀꯨꯜꯁꯤ ꯁꯥꯔꯩ ꯂꯩꯕ ꯃꯤꯁꯛ ꯑꯃꯁꯨꯅꯤ꯫ ꯃꯍꯥꯛꯀꯤ ꯁꯥꯔꯩꯗꯨ ꯇꯣꯏꯅ ꯀꯥꯡꯗꯕ ꯃꯔꯝꯅ ꯀꯅꯥꯅꯁꯨ ꯃꯍꯥꯛꯁꯤ ꯁꯥꯔꯩ ꯂꯩ ꯍꯥꯏꯕ ꯈꯪꯂꯝꯗꯦ꯫ ꯃꯍꯥꯛꯅꯁꯨ ꯃꯤ ꯑꯇꯣꯞꯄꯗ ꯈꯪꯗꯅꯕ ꯌꯥꯝꯅ ꯀꯟꯅ ꯍꯣꯠꯅꯔꯝꯃꯤ꯫ ꯑꯁꯣꯝꯗꯅ ꯁꯤꯖꯦꯇꯣꯝꯕꯤꯒꯤ ꯃꯅꯥꯛꯇ ꯐꯥꯔꯒ ꯊꯝꯂꯤꯕ ꯃꯔꯣꯜ ꯊꯣꯛꯇꯕꯤ ꯅꯨꯄꯤꯗꯨ ꯄꯦꯅꯨꯕꯤ ꯀꯧꯔꯝꯃꯤ꯫ ꯃꯤꯌꯥꯝꯅ ꯇꯨꯝꯅ ꯍꯤꯞꯅꯈꯤꯕ ꯃꯇꯝꯗ ꯂꯣꯟꯅ ꯍꯧꯒꯠꯂꯒ ꯃꯍꯥꯛ ꯊꯣꯔꯛꯂꯝꯃꯤ꯫ ꯑꯗꯨꯒ ꯀꯨꯔꯥ ꯀꯌꯥꯃꯔꯨꯝ ꯂꯩꯕ ꯃꯐꯝ ꯊꯤꯔꯒ ꯀꯨꯔꯥ ꯀꯌꯥꯃꯔꯨꯝ ꯐꯥꯔꯝꯃꯤ꯫ ꯑꯗꯨꯒ ꯈꯨꯜꯗꯨꯒꯤ ꯃꯇꯝ ꯀꯌꯥꯒꯤ ꯃꯃꯥꯡꯗ ꯃꯩꯅ ꯇꯪꯈꯥꯏ ꯆꯥꯛꯈ꯭ꯔꯕ ꯌꯨꯝ ꯑꯃꯗ ꯂꯥꯛꯂꯝꯃꯤ꯫ ꯌꯨꯝꯗꯨꯒꯤ ꯃꯅꯨꯡ ꯍꯦꯛ ꯌꯧꯕꯒꯗꯤ ꯑꯀꯣꯏꯕꯗꯨꯗ ꯈꯥꯎ ꯑꯃꯗ ꯃꯍꯥꯛꯅ ꯄꯨꯔꯛꯂꯤꯕ ꯀꯨꯔꯥꯛ ꯃꯌꯥꯝꯗꯨ ꯊꯥꯗꯣꯛꯂꯝꯃꯤ꯫ ꯑꯗꯨꯒ ꯃꯍꯥꯛ ꯌꯥꯝꯅ ꯀꯟꯅ ꯀꯞꯂꯛꯈꯤ꯫ ꯇꯁꯦꯡꯅ ꯍꯥꯏꯔꯕꯗ ꯃꯍꯥꯛꯁꯤ ꯃꯔꯣꯜ ꯊꯣꯛꯇꯕ ꯅꯨꯄꯤ ꯅꯠꯇꯦ꯫ ꯆꯍꯤ ꯑꯃꯒꯤ ꯃꯃꯥꯡꯗ ꯃꯍꯥꯛꯀꯤ ꯃꯆꯦ ꯊꯥꯕꯥꯗꯨ ꯌꯦꯂꯥꯡ ꯀꯦꯡꯉꯣꯏ ꯍꯦꯛꯄ ꯆꯠꯈꯤꯕꯗꯒꯤ ꯃꯐꯝ ꯈꯪꯗꯅ ꯃꯥꯡꯈꯤꯕꯅꯤ꯫ ꯃꯍꯥꯛꯅ ꯊꯤꯕ ꯌꯥꯕ ꯊꯤꯔꯕ ꯃꯇꯨꯡꯗ ꯈꯨꯜꯗꯨꯗ ꯂꯩ ꯍꯥꯏꯕꯒꯤ ꯄꯥꯎ ꯇꯥꯈꯤꯕꯅꯤ꯫ ꯑꯗꯨꯕꯨ ꯃꯍꯥꯛꯅ ꯈꯨꯜꯁꯤꯗ ꯂꯥꯛꯄ ꯃꯇꯝꯗꯗꯤ ꯃꯍꯥꯛꯀꯤ ꯃꯥꯡꯈ꯭ꯔꯕ ꯃꯆꯦꯗꯨ ꯁꯤꯕꯒꯤ ꯄꯥꯎ ꯇꯥꯈꯤ꯫ ꯃꯔꯝ ꯑꯗꯨꯅ ꯃꯆꯦꯒꯤ ꯂꯃꯟ ꯈꯨꯝꯒꯦ ꯈꯟꯗꯨꯅ ꯃꯔꯣꯜ ꯊꯣꯛꯇꯕꯤ ꯁꯥꯔꯒ ꯂꯥꯛꯈꯤꯕꯅꯤ꯫ ꯃꯍꯥꯛ ꯌꯨꯝ ꯑꯗꯨꯗ ꯑꯁꯨꯝ ꯍꯤꯞꯅ ꯍꯤꯞꯅ ꯍꯧꯈ꯭ꯔꯕ ꯊꯧꯗꯣꯛ ꯈꯔ ꯅꯤꯡꯁꯤꯡꯂꯛꯂꯝꯃꯤ꯫ ꯋꯥꯔꯤꯗꯤ ꯑꯁꯤꯅꯤ꯫ ꯅꯣꯡꯃꯒꯤ ꯅꯨꯃꯤꯠꯇ ꯄꯦꯅꯨꯕꯤꯗꯨ ꯃꯁꯛ ꯃꯁꯥ ꯂꯣꯠꯂꯒ ꯁꯤꯖꯦ ꯇꯣꯝꯕꯤꯍꯣꯏꯒꯤ ꯈꯨꯜꯗ ꯂꯥꯛꯂꯝꯃꯤ꯫ ꯑꯗꯨꯒ ꯃꯍꯥꯛꯀꯤ ꯃꯆꯦ ꯊꯕꯥꯒꯤ ꯃꯔꯝꯗ ꯈꯨꯜ ꯃꯤꯌꯥꯝꯗ ꯍꯪꯂꯝꯃꯤ꯫ ꯑꯗꯨꯃꯛꯄꯨ ꯈꯨꯜ ꯃꯤꯌꯥꯝꯅ ꯊꯕꯥꯒꯤ ꯃꯔꯝꯗ ꯊꯣꯏꯅ ꯍꯥꯏꯔꯝꯗꯦ꯫ ꯃꯈꯣꯏꯅ ꯍꯥꯏꯔꯛꯄ ꯍꯥꯏꯕꯕꯨ ꯃꯍꯥꯛꯀꯤ ꯃꯆꯦꯗꯨꯗꯤ ꯈꯨꯜꯒꯤ ꯈꯨꯂꯥꯛꯄꯒ ꯁꯤꯖꯦ ꯇꯣꯝꯕꯤꯒꯅ ꯂꯧꯇꯨꯅꯔꯒ ꯐꯥꯔꯒ ꯄꯨꯔꯛꯇꯨꯅ ꯁꯈꯤꯗ ꯌꯣꯟꯁꯤꯜꯂꯒ ꯁꯈꯤꯒꯤ ꯃꯆꯥꯅꯨꯄꯥ ꯑꯍꯜ ꯊꯣꯝꯕꯒꯤ ꯃꯃꯧ ꯑꯣꯏꯍꯟꯈꯤꯕꯅꯤ ꯍꯥꯏꯕ ꯃꯁꯤ ꯈꯛꯇꯅꯤ꯫ ꯃꯇꯝ ꯈꯔꯒꯤ ꯃꯃꯥꯡꯗ ꯊꯕꯥꯗꯨ ꯌꯨꯝ ꯃꯩ ꯆꯥꯛꯄꯗ ꯁꯤꯈ꯭ꯔꯦ ꯍꯥꯏꯅꯁꯨ ꯇꯝꯂꯝꯃꯤ꯫ ꯃꯗꯨ ꯇꯥꯔꯨꯕꯗ ꯄꯦꯅꯨꯕꯤꯒꯤ ꯃꯄꯨꯛꯅꯤꯡꯗ ꯑꯁꯨꯝꯅ ꯈꯜꯂꯝꯃꯤ, "ꯐꯩ, ꯅꯨꯄꯤ ꯑꯉꯥꯡꯕꯨ ꯁꯥꯟꯅꯄꯣꯠꯀꯨꯝ ꯈꯟꯕ, ꯅꯨꯄꯤꯕꯨ ꯂꯂꯣꯟꯕ ꯈꯨꯂꯥꯛꯄ ꯑꯃꯗꯤ ꯁꯤꯖꯦ ꯇꯣꯝꯕꯤ, ꯅꯈꯣꯏ ꯑꯅꯤꯃꯛ ꯑꯩꯅ ꯂꯦꯝꯅ ꯊꯥꯔꯣꯏ꯫" ꯄꯦꯅꯨꯕꯤ ꯃꯆꯦꯒꯤ ꯂꯃꯟ ꯈꯨꯝꯒꯦ ꯈꯟꯗꯨꯅ ꯆꯞ ꯌꯨꯡꯅ ꯂꯦꯞꯈ꯭ꯔꯦ꯫ ꯃꯔꯝ ꯑꯗꯨꯅ ꯃꯆꯦꯅ ꯂꯩꯔꯝꯕ ꯈꯨꯜꯗꯨꯗ ꯃꯁꯛ ꯂꯣꯠꯂꯒ ꯃꯍꯥꯛ ꯂꯥꯛꯂꯝꯃꯤ꯫ ꯅꯣꯡꯃꯒꯤ ꯅꯨꯃꯤꯠꯇꯗꯤ ꯑꯍꯤꯡꯒꯤ ꯃꯇꯝꯗ ꯄꯦꯅꯨꯕꯤꯅ ꯀꯟꯅ ꯀꯞꯄꯒꯤ ꯈꯣꯟꯖꯦꯜꯗꯨ ꯀꯔꯣꯝꯗꯒꯤꯅꯣ ꯍꯥꯏꯗꯨꯅ ꯍꯅꯨꯕꯤ ꯑꯃꯅ ꯃꯅꯥ ꯊꯥꯡꯒꯠꯇꯨꯅ ꯇꯥꯔꯝꯃꯤ꯫ ꯃꯇꯝ ꯑꯗꯨꯗ ꯀꯞꯄꯒꯤ ꯈꯣꯟꯖꯦꯜꯗꯨ ꯃꯩꯅ ꯇꯪꯈꯥꯏ ꯆꯥꯛꯈ꯭ꯔꯕ ꯌꯨꯝ ꯑꯗꯨꯗꯒꯤ ꯑꯣꯏꯔꯝꯃꯤ꯫ ꯍꯅꯨꯕꯤꯗꯨ ꯌꯥꯝꯅ ꯄꯥꯈꯠꯅ ꯃꯆꯤꯟꯗ ꯁꯣꯟꯖꯩ, "ꯑꯦ, ꯀꯔꯤꯅꯣ ꯇꯥꯔꯤꯕ ꯈꯣꯟꯖꯦꯜꯁꯤꯕꯣ? ꯑꯩꯒꯤ ꯁꯤꯈ꯭ꯔꯕ ꯏꯃꯧ ꯊꯕꯥꯒꯤ ꯈꯣꯟꯖꯦꯜ ꯅꯠꯇ꯭ꯔꯅꯦ? ꯇꯥꯔꯤꯕ ꯃꯥꯏꯀꯩꯁꯤꯁꯨ ꯃꯥꯅ ꯃꯩ ꯆꯥꯛꯇꯨꯅ ꯁꯤꯈꯤꯕ ꯀꯥꯗꯨꯗꯒꯤ ꯃꯥꯜꯂꯤ꯫ ꯑꯩꯕꯨ ꯊꯣꯛꯂꯒ ꯌꯦꯡꯂꯨꯁꯤꯔꯅꯦ?" ꯑꯁꯨꯝꯅ ꯈꯟꯗꯨꯅ ꯍꯅꯨꯕꯤꯗꯨ ꯌꯥꯝꯅ ꯀꯤꯅ ꯀꯤꯅ ꯆꯪꯁꯤꯜꯂꯛꯂꯝꯃꯤ꯫ ꯃꯇꯝ ꯑꯗꯨꯗ ꯌꯨꯝ ꯑꯗꯨꯗ ꯀꯅꯥꯁꯨ ꯂꯩꯕꯗꯤ ꯎꯔꯝꯗꯦ꯫ ꯑꯀꯣꯏꯕꯗꯨꯗ ꯀꯣꯏꯔꯩ ꯂꯩꯔꯒ ꯌꯦꯡꯂꯝꯃꯤ꯫ ꯃꯇꯝ ꯑꯗꯨꯗ ꯃꯍꯥꯛꯀꯤ ꯃꯃꯥꯏꯗ ꯏ ꯃꯥꯟꯕ ꯀꯨꯔꯥꯛꯀꯤ ꯃꯆꯨꯝ ꯈꯔ ꯇꯥꯔꯛꯂꯝꯃꯤ꯫ ꯃꯇꯝ ꯑꯗꯨꯗ ꯍꯅꯨꯕꯤꯗꯨꯅ ꯃꯃꯥꯏꯗ ꯇꯥꯔꯛꯂꯤꯕꯗꯨ ꯀꯔꯤꯅꯣ ꯍꯥꯏꯗꯨꯅ ꯌꯦꯡꯂꯝꯃꯤ꯫ "ꯑꯦ, ꯃꯁꯤꯗꯤ ꯏꯅꯤꯅꯦ!" ꯑꯁꯨꯝꯅ ꯍꯥꯏꯗꯨꯅ ꯍꯅꯨꯕꯤꯗꯨ ꯌꯥꯝꯅ ꯄꯥꯈꯠꯅ ꯆꯦꯟꯊꯣꯛꯈꯤ꯫ ꯇꯧꯔꯤꯕ ꯄꯨꯝꯅꯃꯛꯇꯨ ꯄꯦꯅꯨꯕꯤꯗꯤ ꯀꯥꯆꯤꯟ ꯑꯃꯗꯒꯤ ꯂꯣꯟꯅ ꯌꯦꯡꯂꯒ ꯂꯩꯔꯝꯃꯤ꯫ ꯃꯁꯤꯒꯤ ꯃꯇꯨꯡ ꯅꯨꯃꯤꯠ ꯈꯔꯅꯤꯒꯤ ꯃꯇꯨꯡꯗ ꯄꯦꯅꯨꯕꯤꯗꯨ ꯃꯥꯏꯕꯤ ꯁꯥꯔꯒ ꯈꯨꯜꯗꯨꯗ ꯂꯥꯛꯂꯝꯃꯤ꯫ ꯃꯇꯝ ꯑꯗꯨꯗ ꯁꯈꯤꯁꯨ ꯈꯨꯜꯗꯨꯗ ꯃꯥꯏꯕꯤ ꯑꯍꯩꯕ ꯑꯃ ꯂꯥꯛꯂꯦ ꯍꯥꯏꯗꯨꯅ ꯃꯥꯏꯕꯤꯗꯨꯕꯨ ꯎꯅꯕ ꯂꯥꯛꯂꯝꯃꯤ꯫ ꯁꯈꯤ ꯈꯨ ꯈꯨꯗ ꯀꯨꯜꯂꯒ ꯄꯦꯅꯨꯕꯤꯗ ꯈꯨꯔꯨꯝꯂꯒ ꯑꯁꯨꯝꯅ ꯍꯥꯏꯔꯝꯃꯤ, "ꯏꯃꯥ ꯃꯥꯏꯕꯤ, ꯅꯅꯥꯏꯒꯤ ꯌꯨꯝꯗ ꯑꯀꯤ ꯑꯈꯪ ꯈꯔ ꯅꯪꯂꯦ꯫ ꯃꯁꯤꯕꯨ ꯑꯃꯨꯛꯇꯪ ꯀꯣꯛꯅꯅꯕ ꯍꯣꯠꯅꯕꯤꯌꯨ꯫" ꯄꯦꯅꯨꯕꯤ ꯁꯈꯤꯒꯤ ꯋꯥꯗꯨ ꯇꯥꯕꯗ ꯃꯁꯥꯗꯨ ꯂꯥꯏ ꯇꯣꯡꯕ ꯁꯥꯁꯤꯟꯅꯔꯝꯃꯤ꯫ ꯑꯗꯨꯒ ꯃꯁꯥꯗꯨ ꯃꯐꯝ ꯃꯔꯥꯡ ꯈꯪꯗꯕ ꯁꯥꯔꯒ ꯃꯔꯣꯟ ꯃꯔꯤ ꯏꯐꯥꯏ ꯐꯥꯏꯅ ꯍꯥꯏꯔꯛꯈꯤ, "ꯍꯥꯏ ꯍꯥꯏ, ꯌꯨꯝꯗꯨꯗ ꯆꯍꯤ 60 ꯁꯨꯔꯕ ꯅꯨꯄꯥ ꯑꯃ ꯁꯣꯏꯗꯅ ꯁꯤꯔꯒꯅꯤ꯫ ꯃꯤꯌꯥꯏ ꯆꯜꯂꯕꯤ ꯅꯨꯄꯤ ꯑꯃꯅ ꯊꯧꯔꯤ ꯌꯥꯟꯗꯨꯅ ꯁꯤꯔꯒꯅꯤ꯫ ꯃꯤꯆꯩ ꯑꯁꯦ ꯅꯍꯥꯛꯀꯤ ꯃꯤꯁꯤ ꯆꯥꯗꯅ ꯁꯤꯈ꯭ꯔꯕ ꯅꯃꯧꯗꯨꯅ ꯅꯈꯣꯏꯗ ꯄꯤꯕꯅꯤ꯫ ꯃꯁꯤꯕꯨ ꯀꯣꯛꯄ ꯄꯥꯝꯂꯕꯗꯤ ꯊꯥ ꯑꯃꯒꯤ ꯃꯇꯨꯡꯗ ꯃꯃꯥ ꯃꯄꯥ ꯀꯅꯥꯁꯨ ꯂꯩꯇꯕ, ꯃꯔꯣꯜꯁꯨ ꯊꯣꯛꯇꯕ ꯅꯨꯄꯤ ꯑꯃꯅ ꯅꯈꯣꯏꯒꯤ ꯏꯃꯨꯡꯗ ꯃꯧ ꯑꯣꯏꯅ ꯂꯥꯛꯂꯕꯗꯤ ꯃꯁꯤꯗꯒꯤ ꯀꯣꯛꯄ ꯉꯝꯗꯧꯔꯤꯕꯅꯤ꯫ ꯑꯗꯨꯒ ꯑꯃꯅ, ꯅꯈꯣꯏꯅ ꯑꯁꯣꯏ ꯑꯉꯥꯝ ꯌꯥꯎꯗꯅ ꯂꯩꯅꯤꯡꯂꯕꯗꯤ ꯀꯨꯔꯥꯛꯀꯤ ꯂꯥꯏꯔꯦꯝꯕꯤꯗꯨꯕꯨ ꯏꯔꯥꯠ ꯊꯧꯅꯤ ꯇꯧꯖꯧ꯫" ꯑꯁꯨꯝꯅ ꯍꯥꯏꯔꯒ ꯄꯦꯅꯨꯕꯤꯗꯨ ꯋꯥꯈꯜ ꯃꯥꯡꯂꯒ ꯂꯩꯃꯥꯏꯗ ꯍꯥꯏꯊꯈ꯭ꯔꯦ꯫ ꯃꯥꯏꯕꯤꯗꯨꯒꯤ ꯂꯥꯏꯐꯥꯎꯗꯨ ꯇꯥꯔꯨꯕꯗ ꯁꯈꯤꯗꯤ ꯄꯥꯈꯠꯄꯅ ꯂꯣꯏꯈ꯭ꯔꯦ꯫ ꯄꯦꯅꯨꯕꯤꯁꯨ ꯋꯥꯈꯜ ꯂꯥꯛꯇꯨꯅ ꯂꯩꯃꯥꯏꯗꯒꯤ ꯇꯞꯅ ꯍꯧꯒꯠꯂꯛꯄ ꯁꯥꯔꯝꯃꯤ꯫ ꯃꯇꯝ ꯑꯗꯨꯗ ꯁꯈꯤꯅ ꯄꯦꯅꯨꯕꯤꯒꯤ ꯃꯈꯣꯡ ꯀꯣꯜꯂꯒ ꯍꯥꯏꯔꯝꯃꯤ, "ꯏꯃꯥ ꯃꯥꯏꯕꯤ, ꯑꯩꯈꯣꯏꯒꯤ ꯏꯃꯨꯡꯒꯤ ꯑꯋꯥꯕꯁꯦ ꯃꯁꯤꯇꯪꯗꯤ ꯀꯣꯛꯄꯤꯌꯨ꯫" ꯄꯦꯅꯨꯕꯤ ꯃꯍꯥꯛꯅ ꯍꯥꯏꯈ꯭ꯔꯤꯕ ꯄꯨꯝꯅꯃꯛꯇꯨ ꯀꯔꯤꯅꯣ ꯈꯪꯗꯕ ꯁꯥꯔꯒ ꯁꯈꯤ ꯑꯃꯗꯤ ꯃꯍꯥꯛꯀ ꯂꯥꯛꯃꯤꯟꯅꯔꯤꯕ ꯅꯨꯄꯤ ꯑꯗꯨꯗ ꯀꯔꯤ ꯀꯔꯤ ꯃꯄꯥꯎ ꯄꯤꯈꯤꯕꯒꯦ ꯃꯍꯥꯛꯇꯤ ꯑꯃꯠꯇ ꯈꯪꯍꯧꯗ꯭ꯔꯦ ꯍꯥꯏꯅ ꯍꯥꯏꯔꯝꯃꯤ꯫ ꯁꯈꯤꯒ ꯂꯥꯛꯃꯤꯟꯅꯕꯗꯨꯅ ꯍꯥꯏꯔꯛꯈꯤ, "ꯏꯃꯥ ꯃꯥꯏꯕꯤ, ꯏꯆꯦ ꯁꯈꯤꯒꯤ ꯏꯃꯨꯡꯗ ꯑꯀꯟꯕ ꯃꯤꯆꯩ ꯑꯃ ꯅꯪꯂꯦ꯫ ꯃꯁꯤꯕꯨ ꯏꯃꯥ ꯃꯥꯏꯕꯤꯅ ꯑꯃꯨꯛꯇꯪ ꯀꯣꯛꯅꯅꯕ ꯍꯣꯠꯅꯕꯤꯌꯨ꯫" ꯄꯦꯅꯨꯕꯤ ꯅꯨꯄꯤꯗꯨꯒꯤ ꯋꯥꯗꯨ ꯇꯥꯔꯨꯕꯗ ꯁꯣꯔ ꯁꯥꯡꯅ ꯍꯣꯟꯗꯣꯛꯂꯝꯃꯤ, ꯑꯗꯨꯒ ꯐꯤ ꯃꯇꯦꯛ ꯑꯃꯗ ꯀꯨꯔꯥꯛꯀꯤ ꯂꯥꯏꯔꯦꯝꯕꯤꯗꯨꯒꯤ ꯃꯁꯛ ꯃꯑꯣꯡ ꯃꯥꯅ ꯌꯦꯛꯂꯝꯃꯤ, ꯑꯗꯨꯒ ꯍꯥꯏꯔꯝꯃꯤ, "ꯏꯃꯥ ꯍꯣꯏ, ꯃꯁꯤꯒꯤ ꯀꯨꯔꯥꯛꯀꯤ ꯂꯥꯏꯔꯦꯝꯕꯤꯁꯦ, ꯃꯁꯤꯒꯤ ꯃꯃꯤ ꯂꯧꯔꯒ ꯀꯨꯔꯥꯛꯀꯤ ꯂꯥꯏꯔꯦꯝꯕꯤꯗꯨꯒꯤ ꯃꯤꯇꯝ ꯑꯃꯈꯛ ꯁꯥꯕꯤꯔꯣ꯫ ꯑꯗꯨꯒ ꯌꯨꯝꯒꯤ ꯅꯣꯡꯄꯣꯛ ꯊꯪꯕ ꯃꯥꯏꯀꯩꯗ ꯏꯔꯥꯠ ꯊꯧꯅꯤ ꯇꯧꯕꯤꯌꯨ꯫ ꯑꯗꯨ ꯑꯣꯏꯔꯕꯗꯤ ꯀꯔꯤꯁꯨ ꯑꯋꯥꯕ ꯇꯥꯔꯣꯏ꯫" ꯃꯁꯤꯒꯤ ꯃꯇꯨꯡꯗꯗꯤ ꯄꯦꯅꯨꯕꯤ ꯈꯨꯜꯗꯨꯗꯒꯤ ꯊꯨꯅ ꯍꯟꯈ꯭ꯔꯦ, ꯑꯗꯨꯒ ꯏꯀꯨꯏ ꯀꯨꯏꯗꯅ ꯁꯛꯂꯣꯟ ꯑꯃ ꯂꯧꯔꯒ ꯁꯤꯖꯇꯣꯝꯕꯤꯒꯤ ꯑꯉꯥꯡꯁꯤꯡꯅ ꯃꯍꯥꯛꯄꯨ ꯐꯥꯅꯅꯕ ꯍꯥꯏꯗꯨꯅ ꯃꯍꯥꯛꯅ ꯃꯍꯥꯛꯁꯤ ꯀꯅꯥꯁꯨ ꯂꯩꯇꯕ ꯑꯃꯗꯤ ꯃꯔꯣꯜ ꯊꯣꯛꯇꯕ ꯁꯥꯁꯤꯟꯅꯔꯝꯃꯤ꯫ ꯃꯔꯣꯜ ꯊꯣꯛꯇꯕ ꯅꯨꯄꯤ ꯁꯥꯕꯗꯨꯗ ꯁꯤꯖꯇꯣꯝꯕꯤꯒꯤ ꯑꯉꯥꯡꯁꯤꯡꯅꯁꯨ ꯁꯈꯤꯒꯤ ꯃꯃꯧ ꯑꯣꯏꯕꯗ ꯇꯥꯟ ꯆꯥꯔꯦ ꯈꯟꯗꯨꯅ ꯐꯥꯔꯒ ꯄꯨꯔꯛꯈꯤꯕꯅꯤ꯫ ꯃꯁꯤ ꯄꯨꯝꯅꯃꯛꯁꯤ ꯅꯤꯡꯁꯤꯡꯂꯨꯕ ꯃꯇꯝꯗ ꯄꯦꯅꯨꯕꯤꯗꯨ ꯃꯃꯤꯠꯇꯒꯤ ꯃꯄꯤ ꯇꯥꯔꯝꯃꯤ꯫ ꯑꯗꯨꯒ ꯃꯆꯤꯟꯗ ꯑꯁꯨꯝꯅ ꯁꯣꯜꯂꯝꯃꯤ, "ꯏꯆꯦ, ꯏꯆꯦꯕꯨ ꯊꯋꯥꯏ ꯃꯥꯡꯅꯕ ꯍꯣꯠꯅꯈꯤꯕꯁꯤꯡꯗꯣ ꯑꯩꯅ ꯑꯃꯠꯇ ꯂꯦꯝꯅ ꯊꯥꯔꯣꯏ꯫" ꯑꯁꯨꯝꯅ ꯈꯟꯅ ꯈꯟꯅ ꯄꯦꯅꯨꯕꯤ ꯃꯍꯥꯛꯀ ꯁꯈꯤꯒꯤ ꯃꯆꯥꯅꯨꯄꯥ ꯑꯇꯣꯟꯕꯗꯨꯒꯒꯤ ꯂꯨꯍꯣꯡꯕ ꯅꯨꯃꯤꯠꯇꯨ ꯉꯥꯏꯕꯗ ꯌꯥꯝꯅ ꯋꯥꯔꯝꯃꯤ꯫ ꯃꯍꯥꯛ ꯑꯍꯤꯡꯗꯨ ꯃꯆꯦꯕꯨ ꯅꯤꯡꯁꯤꯡ ꯅꯤꯡꯁꯤꯡ ꯇꯨꯝꯊꯕ ꯌꯥꯔꯝꯗꯦ꯫ ꯂꯃꯟ ꯈꯨꯝꯅꯤꯡꯕꯒꯤ ꯃꯩꯔꯤꯅ ꯑꯍꯤꯡ ꯃꯤꯡꯁꯦꯜ ꯈꯥꯡꯂꯝꯃꯤ꯫ ꯑꯁꯣꯝꯗꯅ ꯀꯝꯗꯧꯔꯤ? ꯃꯊꯪꯒꯤ ꯅꯨꯃꯤꯠꯇ ꯈꯥꯕꯁꯨ ꯃꯣꯂꯤ ꯃꯣꯂꯤ ꯂꯥꯛꯇꯨꯅ ꯊꯥꯖꯃꯥꯟꯕꯤꯗ ꯇꯞꯅ ꯍꯥꯏꯔꯝꯃꯤ, "ꯊꯥꯖꯃꯥꯟꯕꯤ, ꯍꯌꯦꯡꯁꯦ ꯑꯩꯈꯣꯏ ꯆꯍꯤ ꯍꯧꯕꯒꯤ ꯂꯝ ꯀꯣꯏꯕ ꯆꯠꯅꯅꯕ ꯁꯦꯝ ꯁꯥꯕ ꯂꯣꯏꯔꯦ꯫ ꯅꯪꯁꯨ ꯁꯣꯏꯗꯅ ꯌꯥꯎꯒꯗꯕꯅꯤꯀꯣ꯫ ꯑꯩꯅ ꯑꯁꯣꯝꯗ ꯅꯪ ꯌꯥꯎꯅꯅꯕ ꯍꯥꯏꯅꯕ ꯂꯣꯏꯈ꯭ꯔꯕꯅꯤ꯫" ꯊꯥꯖꯃꯥꯟꯕꯤꯁꯨ ꯌꯥꯎꯒꯅꯤ ꯍꯥꯏꯔꯝꯃꯤ꯫ ꯑꯁꯨꯝꯅ ꯃꯊꯪꯒꯤ ꯅꯨꯃꯤꯠꯇ ꯈꯥꯕ ꯃꯈꯣꯏꯒꯤ ꯈꯨꯜꯒꯤ ꯂꯩꯁꯥꯕꯤ ꯄꯥꯈꯪ 10-20ꯒ ꯂꯣꯏꯅꯅ ꯊꯥꯖꯃꯥꯟꯕꯤꯁꯨ ꯌꯥꯎꯅ ꯁꯤꯖꯦꯇꯣꯝꯕꯤ ꯍꯣꯏꯒꯤ ꯈꯨꯜꯗꯨꯒꯤ ꯅꯥꯀꯟꯗ ꯂꯩꯕ ꯎꯃꯪꯗꯨ ꯇꯝꯅ ꯀꯣꯏꯕ ꯂꯥꯛꯂꯝꯃꯤ꯫ ꯃꯐꯝꯗꯨꯗ ꯆꯥꯛꯆꯥ ꯍꯩꯖꯥꯟꯅꯔꯝꯃꯤ꯫ ꯍꯥꯏꯔꯤꯕ ꯃꯇꯝ ꯑꯁꯤꯃꯛꯇꯗ ꯈꯪꯍꯧꯗꯅ ꯃꯈꯣꯏꯅ ꯂꯩꯔꯤꯕ ꯃꯐꯝꯗꯨꯃꯛꯇꯗ ꯑꯀꯟꯕ ꯅꯣꯡꯂꯩ ꯅꯨꯡꯁꯤꯠ ꯑꯃꯈꯛ ꯁꯤꯠꯆꯤꯜꯂꯛꯈꯤ꯫ ꯅꯣꯡꯂꯩ ꯅꯨꯡꯁꯤꯠꯇꯨꯅ ꯃꯔꯝ ꯑꯣꯏꯔꯒ ꯃꯈꯣꯏ ꯃꯌꯥꯝꯗꯨ ꯃꯐꯝ ꯃꯔꯥꯡ ꯈꯪꯗꯕ ꯃꯈꯩ ꯀꯣꯏꯆꯦꯟ ꯆꯦꯟꯅꯔꯝꯃꯤ꯫ ꯃꯇꯝꯗꯨꯗ ꯊꯥꯖꯃꯥꯟꯕꯤꯒꯤ ꯈꯨꯗꯥꯡꯗꯨ ꯈꯥꯕꯅ ꯁꯝꯂꯒ ꯃꯈꯣꯏ ꯑꯅꯤꯁꯨ ꯆꯤꯡꯌꯥ ꯇꯝꯅ ꯆꯦꯜꯂꯝꯃꯤ꯫ ꯃꯈꯣꯏ ꯑꯅꯤꯁꯨ ꯐꯅ ꯁꯥꯡꯅ ꯆꯦꯜꯂꯛꯂꯕꯗ ꯅꯣꯡꯂꯩ ꯅꯨꯡꯁꯤꯠꯇꯨꯗꯒꯤ ꯅꯥꯟꯊꯣꯛꯄ ꯉꯝꯂꯝꯃꯤ꯫ ꯃꯇꯝ ꯑꯗꯨꯗ ꯃꯈꯣꯏꯒ ꯂꯥꯛꯃꯤꯟꯅꯕꯁꯤꯡꯗꯨ ꯀꯣꯏꯔꯩ ꯂꯩꯔꯒ ꯌꯦꯡꯕ ꯃꯇꯝꯗꯗꯤ ꯃꯈꯣꯏ ꯑꯅꯤꯗꯤ ꯃꯈꯣꯏ ꯃꯌꯥꯝꯗꯒꯤ ꯂꯝꯕꯤ ꯇꯣꯉꯥꯜꯂꯒ ꯆꯦꯜꯂꯛꯂꯦ, ꯂꯝꯕꯤ ꯈꯥꯏꯅꯔꯦ ꯍꯥꯏꯕꯁꯤ ꯈꯪꯂꯝꯃꯤ꯫ ꯊꯥꯖꯃꯥꯟꯕꯤꯅ ꯏꯄꯥ ꯄꯥꯈꯠꯅ ꯍꯥꯏꯔꯛꯈꯤ, "ꯏꯕꯨꯡ ꯈꯝꯕ, ꯑꯩꯈꯣꯏꯅ ꯆꯦꯜꯂꯛꯂꯤꯕꯁꯤꯕꯨ ꯀꯗꯣꯝꯗꯅꯣ? ꯃꯈꯣꯏ ꯑꯇꯩꯅ ꯀꯗꯥꯏꯗ ꯂꯩꯍꯧꯔꯕꯒꯦ?" ꯈꯥꯕ ꯁꯣꯔ ꯁꯥꯡꯅ ꯁꯥꯡꯅ ꯍꯣꯟꯗꯣꯛꯂꯒ ꯍꯥꯏꯔꯝꯃꯤ, "ꯊꯥꯖꯃꯥꯟꯕꯤ, ꯑꯩꯈꯣꯏ ꯑꯅꯤꯁꯦ ꯂꯝꯕꯤ ꯈꯥꯏꯅꯔꯕ ꯃꯥꯜꯂꯦ꯫ ꯅꯪ ꯀꯔꯤꯁꯨ ꯄꯥꯈꯠꯀꯅꯨ꯫ ꯑꯩꯅ ꯅꯪꯕꯨ ꯀꯔꯤꯁꯨ ꯑꯁꯣꯏ ꯑꯉꯥꯝ ꯌꯥꯎꯍꯜꯂꯣꯏ꯫" ꯑꯁꯨꯝꯅ ꯍꯥꯏꯗꯨꯅ ꯈꯥꯕꯅ ꯊꯥꯖꯃꯥꯟꯕꯤꯕꯨ ꯄꯥꯈꯠꯇꯅꯕ ꯍꯥꯏꯔꯝꯃꯤ꯫ ꯑꯗꯨꯕꯨ ꯊꯥꯖꯃꯥꯟꯕꯤꯗꯤ ꯈꯥꯕꯅ ꯍꯥꯏꯔꯤꯕꯗꯨꯅ ꯍꯦꯟꯅ ꯄꯥꯈꯠꯂꯝꯃꯤ꯫ ꯃꯁꯥꯗꯨ ꯍꯦꯟꯅ ꯍꯦꯟꯅ ꯄꯥꯈꯠꯈꯤꯕꯅ ꯀꯞꯂꯛꯈꯤ꯫ ꯈꯥꯕꯅ ꯐꯅ ꯀꯟꯅ ꯀꯞꯇꯅꯕ ꯊꯦꯝꯖꯤꯜꯂꯝꯃꯤ꯫ ꯍꯥꯏꯔꯤꯕ ꯇꯥꯟꯖꯥ ꯑꯗꯨꯃꯛꯇꯗ ꯁꯈꯤꯍꯣꯏꯒꯤ ꯈꯨꯜꯒꯤ ꯅꯨꯄꯥ ꯑꯃꯈꯛ ꯊꯕꯛ ꯆꯠꯊꯣꯛꯂꯨꯔꯒ ꯍꯟꯖꯤꯜꯂꯛꯄꯒ ꯃꯄꯥ ꯆꯥꯅꯔꯝꯃꯤ꯫ ꯃꯈꯣꯏ ꯑꯅꯤꯅ ꯂꯩꯔꯝꯂꯤꯕ ꯐꯤꯕꯝꯗꯨꯗ ꯌꯥꯝꯅ ꯉꯛꯅ "ꯀꯔꯤ ꯇꯧꯕ ꯌꯥꯎꯔꯦ?" ꯍꯥꯏꯅ ꯍꯪꯂꯝꯃꯤ꯫ ꯈꯥꯕꯅ ꯑꯋꯥꯕ ꯈꯣꯟꯖꯦꯜꯗ ꯈꯨꯝꯂꯝꯃꯤ, "ꯈꯨꯔꯥ, ꯑꯩꯈꯣꯏ ꯈꯨꯜꯒꯤ ꯂꯩꯁꯥ ꯄꯥꯈꯪ ꯈꯔ ꯆꯍꯤ ꯍꯧꯕꯒꯤ ꯆꯥꯛ ꯆꯥꯅꯕꯅꯤ ꯍꯥꯏꯗꯨꯅ ꯑꯅꯛꯄꯗ ꯂꯩꯕ ꯂꯝꯍꯥꯡ ꯑꯃꯗ ꯂꯥꯛꯆꯕꯅꯤ꯫ ꯑꯗꯨꯕꯨ ꯑꯀꯟꯕ ꯅꯣꯡꯂꯩ ꯅꯨꯡꯁꯤꯠ ꯑꯃ ꯂꯥꯛꯄꯗꯒꯤ ꯆꯦꯜꯂꯛꯄꯗ ꯃꯐꯝꯁꯤꯗ ꯊꯨꯡꯂꯔꯦ꯫ ꯑꯗꯨꯕꯨ ꯑꯩꯈꯣꯏꯒ ꯂꯥꯛꯃꯤꯟꯅꯕꯁꯤꯡꯗꯣ ꯀꯗꯣꯝꯗ ꯆꯠꯈ꯭ꯔꯕꯅꯣ ꯈꯪꯍꯧꯗ꯭ꯔꯦ꯫ ꯑꯩꯈꯣꯏ ꯂꯝꯕꯤ ꯈꯥꯏꯅꯍꯧꯔꯦ꯫" ꯑꯍꯜꯗꯨꯅ ꯈꯨꯝꯃꯤ, "ꯏꯍꯦ, ꯏꯍꯦ, ꯑꯗꯨꯒꯤ ꯑꯣꯏꯔꯦꯀꯣ꯫ ꯐꯔꯦ, ꯐꯔꯦ, ꯉꯁꯤꯗꯤ ꯊꯦꯡꯂꯦ꯫ ꯉꯁꯤꯗꯤ ꯑꯩꯈꯣꯏꯒꯤꯗ ꯑꯍꯤꯡ ꯂꯦꯛꯑꯣ, ꯑꯗꯨꯒ ꯍꯌꯦꯡꯁꯦ ꯅꯈꯣꯏꯒꯤ ꯈꯨꯜꯗ ꯍꯟꯅꯕ ꯇꯧꯔꯣ꯫" ꯑꯍꯜꯗꯨꯒꯤ ꯋꯥꯗꯨ ꯇꯥꯔꯨꯕꯗ ꯃꯈꯣꯏ ꯑꯅꯤꯗꯨ ꯊꯋꯥꯏ ꯋꯥꯔꯝꯕꯗꯨ ꯈꯔ ꯐꯔꯝꯃꯤ꯫ ꯑꯍꯜꯗꯨꯅ ꯍꯥꯏꯕꯒꯤ ꯃꯇꯨꯡ ꯏꯟꯅ ꯃꯈꯣꯏ ꯑꯅꯤꯗꯨ ꯑꯍꯜꯗꯨꯒꯤ ꯃꯇꯨꯡ ꯏꯟꯅꯔꯒ ꯂꯥꯛꯂꯝꯃꯤ꯫ ꯑꯍꯜꯗꯨꯒꯤ ꯃꯌꯨꯝꯗꯨ ꯁꯈꯤꯍꯣꯏꯒ ꯊꯪꯅꯔꯝꯃꯤ꯫ ꯃꯈꯣꯏꯅ ꯈꯨꯜꯗꯨ ꯌꯧꯔꯛꯄ ꯃꯇꯝꯗꯗꯤ ꯈꯨꯟꯖꯥ ꯃꯤꯌꯥꯝ ꯄꯨꯝꯅꯃꯛ ꯏꯔꯥꯡ ꯂꯥꯡꯅꯔꯝꯃꯤ꯫ ꯃꯇꯧꯗꯨꯗ ꯃꯈꯣꯏ ꯑꯅꯤꯗꯨꯗꯤ ꯈꯨꯟꯖꯥ ꯃꯤꯌꯥꯝꯗꯨꯁꯨ ꯆꯍꯤ ꯍꯧꯕꯒꯤ ꯂꯥꯡꯅꯔꯤꯕꯣꯏ ꯈꯜꯂꯝꯃꯤ꯫ ꯃꯇꯝ ꯑꯗꯨꯗ ꯑꯇꯣꯞꯄ ꯑꯍꯜ ꯅꯨꯄꯤ ꯑꯃꯅ ꯃꯈꯣꯏ ꯑꯅꯤꯒꯤ ꯃꯅꯥꯛꯇ ꯆꯪꯁꯤꯜꯂꯛꯂꯒ ꯑꯁꯨꯝꯅ ꯍꯥꯏꯔꯝꯃꯤ, "ꯅꯈꯣꯏ ꯑꯅꯤꯗꯤ ꯈꯨꯟꯁꯤꯒꯤ ꯃꯤꯁꯨ ꯃꯥꯟꯗꯦ꯫ ꯃꯐꯝꯁꯤꯗ ꯀꯔꯤ ꯇꯧꯕ ꯂꯥꯛꯄꯅꯣ?" ꯑꯍꯜ ꯅꯨꯄꯤꯗꯨꯒꯤ ꯋꯥꯗꯨ ꯇꯥꯔꯨꯕꯗ ꯃꯈꯣꯏ ꯑꯅꯤꯕꯨ ꯄꯨꯔꯛꯂꯤꯕ ꯑꯍꯜꯗꯨꯅ ꯑꯁꯨꯝꯅ ꯈꯨꯝꯃꯤ, "ꯏꯆꯦ, ꯃꯈꯣꯏ ꯑꯅꯤꯁꯦ ꯀꯣꯏꯕ ꯂꯥꯛꯄꯗ ꯂꯝꯕꯤ ꯂꯝꯃꯥꯡꯅꯔꯦ ꯍꯥꯏꯌꯦ꯫ ꯑꯗꯨꯅ ꯉꯁꯤꯗꯤ ꯑꯩꯒꯤꯗ ꯂꯦꯛꯂꯁꯤ ꯍꯥꯏꯗꯅ ꯄꯨꯔꯛꯂꯤꯕꯅꯤ꯫" ꯑꯍꯜ ꯅꯨꯄꯤꯗꯨꯅ ꯈꯨꯝꯃꯤ, "ꯏꯍꯦ, ꯏꯍꯦ, ꯑꯗꯨꯒꯤ ꯑꯣꯏꯔꯦꯀꯣ꯫ ꯐꯔꯦ, ꯐꯔꯦ, ꯑꯗꯨ ꯑꯣꯏꯔꯕꯗꯤ ꯍꯌꯦꯡꯁꯦ ꯑꯩꯈꯣꯏꯒꯤ ꯈꯨꯜꯗ ꯂꯨꯍꯣꯡꯕ ꯑꯃ ꯂꯩꯌꯦ꯫ ꯃꯗꯨ ꯌꯥꯎꯔꯒ ꯅꯈꯣꯏ ꯑꯅꯤ ꯅꯌꯨꯝꯗ ꯍꯟꯒꯦꯁꯨ ꯍꯜꯂꯨꯀꯣ꯫" ꯑꯁꯨꯝꯅ ꯑꯍꯜ ꯅꯨꯄꯤꯗꯨꯅ ꯃꯈꯣꯏ ꯑꯅꯤꯕꯨ ꯄꯦꯅꯨꯕꯤꯒꯤ ꯂꯨꯍꯣꯡꯕꯗꯨ ꯌꯥꯎꯅꯅꯕ ꯌꯥꯝꯅ ꯀꯟꯅ ꯍꯥꯏꯔꯝꯃꯤ꯫ ꯑꯍꯜꯗꯨꯅ ꯍꯥꯏꯃꯜꯂꯕ ꯑꯗꯨꯗ ꯃꯈꯣꯏ ꯑꯅꯤꯁꯨ ꯁꯣꯏꯗꯅꯃꯛ ꯌꯥꯎꯒꯅꯤ ꯍꯥꯏꯔꯝꯃꯤ꯫ ꯑꯁꯨꯝꯅ ꯅꯨꯃꯤꯠꯇꯨꯃ ꯆꯍꯤ ꯍꯧꯕꯒꯤ ꯊꯧꯔꯝꯒ ꯃꯄꯥ ꯆꯥꯅꯅ ꯃꯌꯥꯝꯗꯨ ꯏꯔꯥꯡ ꯂꯥꯡꯂꯝꯃꯤ꯫ ꯃꯇꯝ ꯑꯗꯨꯗ ꯁꯤꯖꯦꯇꯣꯝꯕꯤꯗꯤ ꯅꯨꯄꯤ ꯃꯌꯨꯝꯒꯤ ꯃꯤ ꯁꯥꯔꯒ ꯈꯥꯕ ꯑꯃꯗꯤ ꯊꯥꯖꯃꯥꯟꯕꯤꯒꯤ ꯃꯅꯥꯛꯇ ꯂꯥꯛꯂꯝꯃꯤ꯫ ꯋꯥꯔꯤ ꯋꯥꯇꯥꯏ ꯀꯌꯥꯃꯔꯨꯝ ꯁꯥꯔꯝꯃꯤ꯫ ꯑꯗꯨꯕꯨ ꯂꯨꯍꯣꯡꯒꯗꯧꯔꯤꯕ ꯏꯃꯨꯡ ꯁꯈꯤꯍꯣꯏꯅꯗꯤ ꯊꯣꯏꯅ ꯂꯨꯍꯣꯡꯕꯗꯨꯒꯤ ꯃꯔꯝꯗ ꯍꯔꯥꯎꯕꯒꯤ ꯃꯃꯤ ꯇꯥꯔꯝꯗꯦ꯫ ꯃꯗꯨ ꯎꯕ ꯃꯇꯝꯗ ꯃꯈꯣꯏ ꯑꯅꯤꯗꯨ ꯌꯥꯝꯅ ꯉꯛꯂꯝꯃꯤ꯫ ꯃꯗꯨꯒꯤꯁꯨ ꯃꯊꯛꯇ ꯁꯈꯤꯒꯤ ꯃꯆꯥꯅꯨꯄꯥ ꯑꯇꯣꯟꯕꯗꯨꯗꯤ ꯅꯥꯝꯃ ꯁꯣꯏꯕ ꯑꯣꯏꯔꯝꯃꯤ꯫ ꯃꯇꯧ ꯑꯗꯨꯗ ꯊꯥꯖꯃꯥꯟꯕꯤꯗꯨ ꯌꯥꯝꯅ ꯉꯛꯅ ꯈꯥꯕꯗ ꯍꯥꯏꯔꯝꯃꯤ, "ꯏꯕꯨꯡ ꯈꯥꯕ, ꯃꯈꯣꯏꯅ ꯂꯨꯍꯣꯡꯒꯅꯤ ꯍꯥꯏꯅꯔꯤꯕ ꯅꯨꯄꯥꯁꯤꯗꯤ ꯅꯥꯝꯃ ꯁꯣꯏꯕ ꯑꯣꯏꯔꯕ ꯃꯥꯜꯂꯦ꯫" ꯈꯥꯕꯅ ꯈꯨꯝꯃꯤ, ꯅꯥꯝꯃ ꯁꯣꯏꯕ ꯑꯣꯏꯔꯕꯁꯨ ꯂꯨꯍꯣꯡꯕꯗꯤ ꯌꯥꯏꯗꯅ꯫" ꯊꯥꯖꯃꯥꯟꯕꯤ ꯈꯥꯕꯒꯤ ꯋꯥ ꯑꯗꯨꯗ ꯋꯥ ꯃꯈꯥ ꯇꯥꯈꯤꯗ꯭ꯔꯦ꯫ ꯑꯁꯣꯝꯗꯅ ꯄꯦꯅꯨꯕꯤꯗꯨ ꯅꯨꯃꯤꯠ ꯑꯗꯨꯒꯤ ꯅꯨꯃꯤꯗꯥꯡꯗꯨꯗ ꯃꯇꯧ ꯀꯔꯝꯅ ꯁꯤꯖꯇꯣꯝꯕꯤꯕꯨ ꯍꯥꯠꯁꯤꯒꯦ ꯍꯥꯏꯅ ꯋꯥꯈꯜ ꯈꯜꯂꯝꯃꯤ꯫ ꯃꯍꯥꯛꯅ ꯑꯁꯨꯝ ꯈꯜꯂꯛꯄ ꯃꯇꯝꯗ ꯅꯨꯃꯤꯠ ꯑꯗꯨꯗꯤ ꯇꯨꯝꯗꯅ ꯁꯤꯖꯇꯣꯝꯕꯤꯕꯨ ꯀꯨꯞꯅ ꯁꯦꯟꯅꯔꯒ ꯊꯧꯔꯤ ꯌꯥꯜꯂꯒ ꯍꯥꯠꯂꯒꯦ ꯍꯥꯏꯅ ꯈꯜꯂꯝꯃꯤ꯫ ꯑꯁꯨꯝꯅ ꯁꯤꯖꯇꯣꯝꯕꯤꯕꯨ ꯄꯦꯅꯨꯕꯤꯅ ꯀꯣꯏꯁꯦꯟ ꯁꯦꯟꯅꯔꯝꯃꯤ꯫ ꯅꯨꯃꯤꯗꯥꯡ ꯊꯦꯡꯖꯤꯜꯂꯛꯂꯕ ꯃꯇꯝꯗ ꯃꯤꯄꯨꯝ ꯈꯨꯗꯤꯡꯃꯛ ꯇꯨꯝꯅꯈ꯭ꯔꯦ꯫ ꯄꯦꯅꯨꯕꯤꯗꯤ ꯑꯍꯤꯡꯗꯨ ꯇꯨꯝꯗꯕ ꯃꯈꯩ ꯁꯤꯖꯇꯣꯝꯕꯤꯕꯨ ꯁꯦꯟꯅꯔꯒ ꯂꯩꯔꯝꯃꯤ꯫ ꯑꯍꯤꯡ ꯅꯣꯡꯌꯥꯏꯒꯤ ꯃꯇꯝ ꯑꯣꯏꯔꯛꯂꯕꯗ ꯁꯤꯖꯇꯣꯝꯕꯤꯗꯨ ꯇꯨꯝꯂꯝꯕꯗꯒꯤ ꯃꯤꯠꯀꯞ ꯊꯣꯔꯛꯂꯝꯃꯤ꯫ ꯑꯗꯨꯒ ꯇꯞꯅ ꯍꯧꯒꯠꯂꯒ ꯀꯥꯒꯤ ꯊꯣꯡꯗꯨ ꯍꯥꯡꯂꯝꯃꯤ꯫ ꯑꯗꯨꯒ ꯇꯞꯅ ꯀꯥꯗꯨꯗꯒꯤ ꯃꯄꯥꯟꯂꯣꯝꯗ ꯊꯣꯔꯛꯈꯤ꯫ ꯄꯦꯅꯨꯕꯤ ꯃꯥꯏꯊꯣꯡꯗ ꯃꯃꯣꯟ ꯈꯖꯤꯛ ꯅꯣꯛꯂꯒ ꯍꯥꯏꯖꯔꯝꯃꯤ, "ꯉꯁꯤꯗꯤ ꯑꯩꯅ ꯉꯥꯏꯖꯔꯛꯄ ꯇꯥꯟꯖꯥꯗꯣ ꯆꯞ ꯆꯥꯅ ꯐꯪꯂꯦ꯫ ꯇꯥꯟꯖꯥꯁꯤ ꯃꯥꯡꯍꯟꯕ ꯌꯥꯕ ꯅꯠꯇꯦ꯫" ꯑꯁꯨꯝꯅ ꯈꯟꯗꯨꯅ ꯁꯤꯖꯇꯣꯝꯕꯤꯅ ꯊꯣꯛꯈ꯭ꯔꯤꯕꯗꯨ ꯃꯇꯨꯡ ꯏꯟꯅꯔꯝꯃꯤ꯫ ꯁꯤꯖꯇꯣꯝꯕꯤꯁꯨ ꯃꯥꯒꯤ ꯃꯇꯨꯡꯗ ꯀꯅꯥꯒꯨꯝꯕ ꯑꯃ ꯏꯟꯅꯔꯛꯄꯒꯤ ꯁꯥꯃꯤꯟ ꯐꯪꯕꯗꯨꯗ ꯃꯃꯥꯏꯗꯨ ꯍꯥꯏꯐꯦꯠ ꯂꯩꯊꯣꯛꯂꯒ ꯌꯦꯡꯂꯝꯃꯤ꯫ ꯑꯗꯨꯕꯨ ꯀꯅꯥꯁꯨ ꯂꯩꯕꯗꯤ ꯎꯔꯝꯗꯦ꯫ ꯃꯇꯧ ꯑꯗꯨꯗ ꯃꯆꯤꯟꯗ ꯇꯞꯅ ꯁꯣꯜꯂꯤ, "ꯑꯩꯕꯨ ꯍꯧꯖꯤꯛꯇ ꯀꯅꯥꯅꯣꯃ ꯂꯥꯛꯈꯤꯕꯒꯨꯝ ꯇꯧꯕꯅꯤꯗ꯫ ꯑꯩꯒꯤ ꯋꯥꯈꯜꯅ ꯑꯣꯏꯔꯤꯕ ꯖꯥꯠꯂꯥ?" ꯑꯁꯨꯝꯅ ꯈꯟꯗꯨꯅ ꯁꯤꯖꯇꯣꯝꯕꯤ ꯇꯞꯅ ꯈꯣꯡꯊꯥꯡ ꯑꯃꯅꯤ ꯍꯦꯛ ꯊꯥꯡꯕꯒꯗꯤ ꯈꯪꯍꯧꯗꯦ, ꯃꯥꯒꯤ ꯃꯉꯛꯁꯝꯗꯨꯗ ꯐꯤ ꯑꯃꯅ ꯂꯥꯛꯁꯤꯜꯂꯛꯈꯤ꯫ ꯁꯤꯖꯇꯣꯝꯕꯤ ꯃꯈꯧꯔꯤꯗ ꯂꯥꯈꯠꯂꯛꯄ ꯑꯗꯨꯗ ꯂꯧꯊꯣꯛꯅꯕ ꯀꯟꯅ ꯍꯣꯠꯅꯔꯝꯃꯤ꯫ ꯑꯗꯨꯕꯨ ꯎꯄꯥꯏ ꯂꯩꯔꯝꯗꯦ꯫ ꯃꯁꯥꯗꯨ ꯂꯥꯎꯕꯁꯨ ꯉꯝꯗꯅ ꯃꯈꯨꯠꯇꯨ ꯈꯣꯔꯣ ꯈꯣꯔꯣ ꯈꯣꯠꯄ ꯅꯠꯇꯅ ꯎꯄꯥꯏ ꯂꯩꯔꯝꯗꯦ꯫ ꯃꯐꯝꯗꯨꯗ ꯁꯤꯖꯇꯣꯝꯕꯤꯒꯤ ꯑꯔꯣꯏꯕ ꯍꯥꯏꯕꯗꯨ ꯑꯣꯏꯈꯤꯔꯝꯃꯤ꯫ ꯄꯦꯅꯨꯕꯤꯁꯨ ꯁꯤꯖꯇꯣꯝꯕꯤꯕꯨ ꯍꯥꯠꯂꯕ ꯃꯇꯨꯡꯗ ꯑꯁꯤꯕ ꯍꯛꯆꯥꯡꯗꯨ ꯃꯩꯅ ꯇꯪꯈꯥꯏ ꯆꯥꯈ꯭ꯔꯕ ꯌꯨꯝꯗꯨꯗ ꯄꯨꯁꯤꯜꯂꯛꯂꯝꯃꯤ꯫ ꯑꯗꯨꯒ ꯀꯅꯥꯁꯨ ꯈꯪꯗꯅꯕ ꯃꯑꯣꯡꯗ ꯂꯣꯠꯁꯤꯜꯂꯝꯃꯤ꯫ ꯑꯗꯨꯒ ꯍꯜꯂꯛꯂꯒ ꯃꯍꯥꯛ ꯃꯥꯒꯤ ꯀꯥꯗ ꯀꯔꯤꯁꯨ ꯇꯧꯗꯕ ꯁꯥꯔꯒ ꯇꯨꯝꯂꯝꯃꯤ꯫ ꯃꯊꯪꯒꯤ ꯑꯌꯨꯛꯇ ꯂꯨꯍꯣꯡꯕ ꯑꯗꯨꯒꯤꯗꯃꯛ ꯃꯌꯥꯝ ꯄꯨꯝꯅꯃꯛ ꯄꯨꯡꯂꯥꯡ ꯂꯥꯡꯂꯝꯃꯤ꯫ ꯑꯉꯟꯕ ꯑꯌꯨꯛꯇꯒꯤ ꯁꯈꯤꯅ ꯁꯤꯖꯇꯣꯝꯕꯤꯕꯨ ꯀꯣꯏꯊꯤ ꯊꯤꯔꯝꯃꯤ꯫ ꯑꯗꯨꯕꯨ ꯀꯅꯥꯃꯠꯇꯅ ꯊꯦꯡꯅꯩ ꯀꯧꯕ ꯍꯥꯏꯔꯝꯗꯦ꯫ ꯁꯈꯤ ꯁꯥꯎꯅ ꯍꯥꯏꯔꯝꯃꯤ, "ꯃꯗꯨꯒꯤ ꯁꯤꯖꯇꯣꯝꯕꯤ ꯍꯥꯏꯕꯗꯣ ꯀꯗꯥꯏꯗ ꯆꯠꯈ꯭ꯔꯕꯅꯣꯅꯦ? ꯑꯩꯅꯗꯤ ꯂꯨꯍꯣꯡꯕꯁꯤꯒꯤ ꯅꯨꯄꯤꯁꯤꯒꯤ ꯃꯃꯥꯁꯦ ꯃꯥꯅ ꯑꯣꯏꯕꯅ ꯐꯅꯤ ꯈꯟꯗꯨꯅ ꯃꯃꯥꯁꯤ ꯃꯥ ꯑꯣꯏꯔꯣ ꯍꯥꯏꯒꯦ ꯇꯧꯕꯅꯤ꯫" ꯑꯁꯨꯝꯅ ꯍꯥꯏꯗꯨꯅ ꯁꯈꯤꯅ ꯁꯤꯖꯇꯣꯝꯕꯤꯕꯨ ꯀꯣꯏꯊꯤ ꯊꯤꯔꯝꯃꯤ, ꯑꯗꯨꯕꯨ ꯐꯪꯕ ꯀꯧꯕ ꯂꯩꯔꯝꯗꯦ꯫ ꯈꯨꯜꯗꯨꯒꯤ ꯆꯠꯅꯕꯤ ꯑꯣꯏꯅ ꯂꯨꯍꯣꯡꯕ ꯌꯥꯎꯕ ꯂꯥꯛꯂꯤꯕ ꯃꯤꯁꯤꯡꯗꯨ ꯄꯔꯦꯡ ꯁꯥꯅ ꯐꯝꯍꯜꯂꯒ ꯑꯆꯥ ꯑꯊꯛ ꯄꯤꯖꯕꯒꯤ ꯊꯧꯔꯝ ꯇꯧꯔꯝꯃꯤ꯫ ꯍꯥꯏꯔꯤꯕ ꯅꯨꯃꯤꯠ ꯑꯗꯨꯗꯁꯨ ꯂꯨꯍꯣꯡꯕ ꯌꯥꯎꯕ ꯂꯥꯛꯂꯤꯕ ꯃꯤꯌꯥꯝ ꯄꯨꯝꯅꯃꯛ ꯄꯔꯦꯡ ꯁꯥꯅ ꯐꯝꯍꯜꯂꯝꯃꯤ꯫ ꯑꯗꯨꯒ ꯂꯩꯁꯥꯕꯤ ꯃꯆꯥ ꯑꯃꯅ ꯇꯟ ꯑꯍꯩꯕ ꯑꯃ ꯈꯨꯂꯥꯛꯄꯗꯨꯗ ꯄꯤꯔꯝꯃꯤ꯫ ꯈꯨꯂꯥꯛꯄꯗꯨ ꯇꯟ ꯑꯍꯩꯕꯗꯨ ꯆꯤꯛꯇꯨꯅ ꯆꯥꯔꯝꯃꯤ꯫ ꯑꯗꯨꯒ ꯂꯩꯁꯥꯕꯤ ꯃꯆꯥꯗꯨꯗꯤ ꯑꯇꯩ ꯑꯇꯣꯞꯄꯁꯤꯡꯗꯁꯨ ꯇꯟ ꯌꯦꯜꯂꯝꯃꯤ꯫ ꯑꯗꯨꯕꯨ ꯈꯪꯍꯧꯗꯦ, ꯈꯨꯂꯥꯛꯄꯗꯨ ꯃꯈꯅꯥꯎꯗ ꯐꯨꯟꯕꯗꯧꯅ ꯇꯧꯔꯛꯂꯝꯃꯤ꯫ ꯑꯗꯨꯒ ꯂꯣꯛ ꯀꯟꯅ ꯈꯨꯔꯛꯂꯝꯃꯤ꯫ ꯃꯗꯨ ꯎꯕꯗ ꯈꯨꯂꯥꯛꯄꯒꯤ ꯅꯨꯄꯤꯅ ꯍꯥꯏꯔꯝꯃꯤ, "ꯑꯦ, ꯈꯨꯂꯥꯛꯄ, ꯀꯔꯤ ꯇꯧꯔꯕꯒꯦ?" ꯑꯁꯨꯝꯅ ꯍꯥꯏꯗꯨꯅ ꯈꯨꯂꯥꯛꯄꯤꯗꯨꯅ ꯃꯄꯨꯔꯣꯏꯕꯒꯤ ꯃꯅꯪꯒꯟꯗ ꯄꯣꯞ ꯄꯣꯞ ꯊꯥꯔꯝꯃꯤ꯫ ꯑꯗꯨꯕꯨ ꯈꯨꯗꯛ ꯑꯗꯨꯗ ꯈꯨꯂꯥꯛꯄꯗꯨ ꯏ ꯑꯣꯔꯒ ꯃꯐꯝꯗꯨꯗ ꯊꯋꯥꯏ ꯊꯥꯈꯤ꯫ ꯏꯈꯪ ꯈꯪꯍꯧꯗꯅ ꯃꯄꯨꯔꯣꯏꯕꯅ ꯊꯋꯥꯏ ꯊꯥꯈꯤꯕꯗꯨꯗ ꯈꯨꯂꯥꯛꯄꯤꯗꯨꯗꯤ ꯍꯤꯛꯅ ꯍꯤꯛꯅ ꯀꯞꯂꯝꯃꯤ꯫ ꯈꯨꯂꯥꯛꯄꯤꯗꯨꯅ ꯀꯞꯅ ꯀꯞꯅ ꯍꯥꯏꯔꯝꯃꯤ, "ꯈꯨꯂꯥꯛꯄ, ꯀꯔꯤ ꯃꯇꯧꯅꯣ ꯇꯧꯔꯤꯕꯁꯤꯕꯣ? ꯉꯁꯤꯁꯦ ꯅꯪꯒꯤ ꯆꯍꯤ 60 ꯁꯨꯕꯒꯤ ꯃꯄꯣꯛ ꯅꯨꯃꯤꯠꯀꯤ ꯊꯧꯔꯝ ꯄꯥꯡꯊꯣꯛꯁꯤ ꯍꯥꯏꯔꯝꯕꯗꯥꯏꯅꯦ? ꯀꯔꯤꯅꯣ ꯅꯪꯅ ꯇꯧꯔꯤꯕꯁꯤꯕꯣ?" ꯁꯈꯤ ꯈꯨꯂꯥꯛꯄꯤꯗꯨꯒꯤ ꯋꯥꯗꯨ ꯇꯥꯔꯨꯕꯗ ꯏꯄꯥ ꯄꯥꯈꯠꯅ ꯈꯨꯝꯂꯛꯈꯤ, "ꯈꯨꯂꯥꯛꯄꯤ, ꯅꯪꯅ ꯍꯥꯏꯔꯤꯕꯁꯤꯕꯨ? ꯉꯁꯤꯁꯤ ꯈꯨꯂꯥꯛꯄꯒꯤ ꯆꯍꯤ 60 ꯃꯄꯨꯡ ꯐꯥꯕ ꯅꯨꯃꯤꯠꯅꯤ ꯍꯥꯏꯕ? ꯁꯣꯏꯗ꯭ꯔꯦ, ꯁꯣꯏꯗ꯭ꯔꯦ, ꯃꯤꯆꯩꯗꯣ ꯆꯨꯝꯂꯦ꯫ ꯏꯆꯥꯅꯨꯄꯥꯁꯨ ꯑꯃꯨꯛ ꯊꯋꯥꯏ ꯃꯥꯡꯕ ꯇꯥꯔꯦ꯫" ꯁꯈꯤꯅ ꯑꯁꯨꯝꯅ ꯄꯥꯈꯠꯄ ꯃꯇꯧꯗꯨꯗ ꯃꯍꯥꯛꯀꯤ ꯅꯨꯄꯥꯗꯨꯅ ꯇꯨꯃꯤꯟꯅ ꯂꯩꯅꯅꯕ ꯍꯥꯏꯔꯛꯈꯤ꯫ ꯃꯍꯥꯛꯀꯤ ꯅꯨꯄꯥꯒꯤ ꯋꯥꯗꯨ ꯇꯥꯔꯨꯕꯗ ꯑꯀꯣꯏꯕꯗꯨꯗ ꯀꯣꯏꯔꯩ ꯂꯩꯔꯒ ꯌꯦꯡꯉꯤ, ꯑꯗꯨꯒ ꯇꯨꯃꯤꯟꯅ ꯂꯩꯈꯤ꯫ ꯑꯣꯏꯔꯤꯕ ꯃꯇꯧꯗꯨꯗ ꯈꯥꯕꯒ ꯊꯥꯖꯃꯥꯟꯕꯤꯒꯗꯤ ꯌꯥꯝꯅ ꯉꯛꯂꯝꯃꯤ꯫ ꯅꯥꯀꯜ ꯑꯃꯔꯣꯝꯗꯅ ꯈꯥꯕ ꯍꯣꯏꯒ ꯂꯥꯛꯃꯤꯟꯅꯈꯤꯕ ꯃꯌꯥꯝ ꯑꯗꯨꯅ ꯈꯥꯕ ꯑꯃꯗꯤ ꯊꯥꯖꯃꯥꯟꯕꯤꯒꯗꯨ ꯃꯐꯝ ꯈꯪꯗꯅ ꯃꯥꯡꯈꯤꯕꯗꯨꯗ ꯎꯃꯪ ꯋꯥꯃꯪꯗ ꯀꯣꯏꯀꯧ ꯀꯧꯔꯒ ꯊꯤꯔꯝꯃꯤ꯫ ꯇꯥꯟꯖꯥ ꯑꯗꯨꯗ ꯀꯗꯣꯝꯗꯒꯤꯅꯣ ꯈꯪꯍꯧꯗꯅ ꯁꯤꯔꯒ ꯂꯩꯔꯤꯕ ꯈꯨꯂꯥꯛꯄꯒꯤ ꯃꯁꯥꯗ ꯀꯨꯔꯥꯛ ꯑꯃꯈꯛ ꯇꯣꯡꯂꯛꯂꯝꯃꯤ꯫ ꯃꯗꯨ ꯎꯕ ꯃꯇꯝꯗ ꯁꯈꯤꯒꯤ ꯃꯆꯥꯅꯨꯄꯥ ꯑꯇꯣꯟꯕ ꯑꯉꯥꯎꯕꯗꯨꯅ ꯍꯔꯥꯎꯅ ꯀꯨꯔꯥꯛꯇꯨꯕꯨ ꯇꯥꯟꯅꯒꯦ, ꯐꯥꯒꯦ ꯇꯧꯔꯝꯃꯤ꯫ ꯃꯗꯨ ꯎꯕꯗ ꯁꯈꯤꯅ ꯌꯥꯝꯅ ꯄꯥꯈꯠꯅ ꯍꯥꯏꯔꯝꯃꯤ, "ꯍꯥꯏ ꯍꯥꯏ, ꯏꯃꯥꯒꯤ ꯏꯕꯨꯡꯉꯣ, ꯀꯨꯔꯥꯛꯇꯨ ꯄꯥꯏꯔꯨꯅꯨ!" ꯑꯗꯨꯕꯨ ꯃꯃꯥꯅ ꯍꯥꯏꯔꯤꯕꯗꯨ ꯃꯆꯥꯅꯨꯄꯥ ꯑꯗꯨꯅꯗꯤ ꯇꯥꯔꯝꯗꯦ꯫ ꯃꯆꯥꯅꯨꯄꯥꯗꯨꯅ ꯀꯨꯔꯥꯛꯇꯨ ꯁꯣꯛꯂꯕꯗꯤ ꯈꯨꯗꯣꯡꯊꯤꯕ ꯇꯥꯔꯦ ꯈꯟꯗꯨꯅ ꯁꯈꯤꯅ ꯃꯆꯥꯅꯨꯄꯥꯗꯨꯕꯨ ꯄꯦꯅꯨꯕꯤꯗ ꯅꯝꯗꯅ ꯃꯐꯝꯗꯨꯗꯒꯤ ꯄꯨꯊꯣꯛꯈ꯭ꯔꯣ ꯍꯥꯏꯔꯝꯃꯤ꯫ ꯄꯦꯅꯨꯕꯤꯁꯨ ꯌꯥꯝꯅ ꯊꯨꯅ ꯃꯍꯥꯛꯀꯤ ꯃꯄꯨꯔꯣꯏꯕ ꯑꯣꯏꯒꯗꯧꯔꯤꯕꯗꯨꯕꯨ ꯆꯤꯡꯂꯒ ꯄꯨꯊꯣꯛꯈꯤ꯫ ꯑꯁꯨꯝꯅ ꯃꯤꯁꯤ ꯃꯤꯅꯥ ꯌꯥꯎꯔꯕꯅꯤꯅ ꯂꯨꯍꯣꯡꯕꯗꯨ ꯀꯥꯏꯕ ꯇꯥꯔꯝꯃꯤ꯫ ꯁꯈꯤꯒꯤ ꯅꯨꯄꯥꯅ ꯈꯨꯂꯥꯛꯄꯤ ꯑꯗꯨꯗ ꯃꯄꯨꯔꯣꯏꯕꯗꯨ ꯃꯌꯨꯝꯗ ꯄꯨꯈꯤꯅꯕ ꯍꯥꯏꯔꯝꯃꯤ꯫ ꯑꯗꯨꯕꯨ ꯈꯨꯂꯥꯛꯄꯤꯗꯨꯅꯗꯤ ꯀꯞꯂꯒ ꯍꯥꯏꯔꯛꯈꯤ, "ꯁꯈꯤ, ꯀꯔꯤꯁꯨ ꯇꯧꯗꯕ ꯑꯩꯒꯤ ꯏꯄꯨꯔꯣꯏꯕꯁꯦ ꯅꯈꯣꯏꯒꯤ ꯂꯨꯍꯣꯡꯕꯒꯤ ꯑꯆꯥ ꯑꯊꯛ ꯆꯥꯔꯨꯕꯗꯒꯤ ꯑꯔꯣꯏꯕ ꯌꯥꯍꯤꯞ ꯇꯥꯟꯈꯤꯕꯅꯤ꯫ ꯑꯗꯨꯅ ꯑꯩ ꯃꯐꯝꯁꯤꯗꯒꯤ ꯏꯄꯨꯔꯣꯏꯕꯁꯦ ꯄꯨꯔꯒ ꯈꯛ ꯆꯠꯂꯣꯏ꯫" ꯑꯗꯨꯕꯨ ꯈꯨꯜ ꯃꯤꯌꯥꯝꯅ ꯊꯦꯝꯃꯟꯕꯗꯒꯤ ꯀꯥꯏꯅꯊꯪꯗꯗꯤ ꯈꯨꯂꯥꯛꯄꯤꯗꯨ ꯁꯥꯎꯕ ꯐꯔꯝꯃꯤ, ꯃꯄꯨꯔꯣꯏꯕꯒꯤ ꯃꯊꯧ ꯃꯉꯝ ꯄꯥꯡꯊꯣꯛꯂꯝꯃꯤ꯫ ꯃꯇꯨꯡꯗ ꯈꯥꯕꯒ ꯊꯥꯖꯃꯥꯟꯕꯤꯒꯗꯨ ꯃꯐꯝꯗꯨ ꯊꯥꯗꯣꯛꯇꯨꯅ ꯆꯠꯅꯕꯒꯤꯗꯃꯛ ꯍꯧꯗꯣꯛꯂꯝꯃꯤ꯫ ꯑꯗꯨꯕꯨ ꯅꯣꯡ ꯀꯟꯅ ꯇꯥꯕꯗꯒꯤ ꯈꯨꯜꯒꯤ ꯈꯨꯟꯖꯤꯟꯗꯨ ꯀꯤꯟꯊꯔꯦ꯫ ꯃꯔꯝ ꯑꯗꯨꯅ ꯂꯝꯕꯤ ꯑꯣꯏꯔꯤꯕ ꯃꯐꯝꯗꯨ ꯅꯤꯡꯊꯤꯅ ꯁꯦꯝꯂꯒ ꯃꯗꯨ ꯁꯦꯝꯗ꯭ꯔꯤꯕ ꯐꯥꯎꯕꯗꯤ ꯃꯈꯣꯏ ꯆꯠꯄ ꯌꯥꯈꯤꯔꯣꯏ ꯍꯥꯏꯔꯝꯃꯤ꯫ ꯊꯥꯖꯃꯥꯟꯕꯤ ꯋꯥꯐꯝꯗꯨ ꯇꯥꯔꯨꯕꯗ ꯄꯥꯈꯠꯅ ꯈꯨꯝꯃꯤ, "ꯇꯥ ꯈꯥꯕ, ꯑꯩꯗꯤ ꯈꯨꯟꯁꯤꯗ ꯁꯨꯝ ꯂꯩꯕꯁꯦ ꯌꯥꯝꯅ ꯀꯤꯖꯩ꯫ ꯃꯐꯝꯁꯤꯒꯤ ꯃꯤꯁꯤꯡꯁꯦ ꯀꯩꯅꯣꯝ ꯏꯇꯧ ꯇꯧꯏ꯫" "ꯊꯥꯖꯃꯥꯟꯕꯤ, ꯀꯔꯤꯁꯨ ꯈꯟꯒꯅꯨ꯫ ꯑꯩ ꯂꯩꯔꯤꯕꯁꯤꯗꯤ꯫ ꯑꯩꯅ ꯅꯪꯕꯨ ꯀꯔꯤꯁꯨ ꯈꯨꯗꯣꯡꯊꯤꯕ ꯅꯪꯍꯜꯂꯣꯏꯗ꯫ ꯄꯥꯈꯠꯀꯅꯨ꯫" ꯑꯁꯨꯝꯅ ꯍꯥꯏꯗꯨꯅ ꯈꯥꯕꯅ ꯊꯥꯖꯃꯥꯟꯕꯤꯕꯨ ꯊꯦꯝꯖꯤꯟꯕꯤꯔꯝꯃꯤ꯫ ꯑꯗꯨꯕꯨ ꯃꯆꯤꯟꯗ ꯄꯪꯍꯥꯏ ꯍꯥꯏꯖꯕꯒꯤ ꯋꯥꯅꯤ, ꯃꯥꯁꯨ ꯋꯥꯈꯜꯗꯗꯤ ꯀꯔꯝ ꯊꯣꯛꯂꯒꯕ ꯍꯥꯏꯗꯨꯅ ꯃꯊ꯭ꯋꯥꯏ ꯋꯥꯔꯤꯕꯅꯤ꯫ ꯑꯁꯨꯝ ꯇꯧꯅ ꯅꯨꯃꯤꯠ ꯑꯗꯨꯃꯁꯨ ꯍꯧꯈ꯭ꯔꯦ꯫ ꯃꯊꯪꯒꯤ ꯅꯣꯡ ꯉꯥꯜꯂꯛꯄ ꯃꯇꯝꯗꯗꯤ ꯁꯈꯤꯗꯨ ꯌꯥꯝꯅ ꯀꯟꯅ ꯀꯞꯂꯛꯈꯤ꯫ ꯃꯤꯌꯥꯝ ꯄꯨꯝꯅꯃꯛ ꯃꯥꯅ ꯀꯞꯄꯗꯨ ꯇꯥꯕꯗ ꯀꯔꯤ ꯇꯧꯔꯦ ꯍꯥꯏꯗꯨꯅ ꯆꯦꯟꯁꯤꯟꯅꯔꯛꯈꯤ꯫ ꯃꯌꯥꯝ ꯆꯪꯂꯛꯄꯗꯨꯗ ꯁꯈꯤꯗꯨ ꯀꯞꯂꯗꯨꯅ ꯃꯆꯥꯅꯨꯄꯥ ꯑꯇꯣꯟꯕꯗꯨ ꯊꯤꯕ ꯈꯪꯗ꯭ꯔꯦ ꯍꯥꯏꯗꯨꯅ ꯇꯝꯂꯝꯃꯤ꯫ ꯃꯌꯥꯝꯗꯨ ꯏꯉꯛ ꯉꯛꯅ ꯀꯝꯗꯧꯔꯤꯕꯅꯣ ꯍꯥꯏꯗꯨꯅ ꯍꯥꯏꯅꯔꯝꯃꯤ꯫ ꯑꯁꯨꯝꯅ ꯃꯌꯥꯝ ꯆꯪꯗꯨꯅ ꯊꯤꯕꯗꯒꯤꯗꯤ ꯁꯈꯤꯒꯤ ꯃꯆꯥꯅꯨꯄꯥ ꯑꯇꯣꯟꯕꯗꯨ ꯈꯨꯜꯗꯨꯒꯤ ꯅꯥꯀꯟꯗ ꯆꯦꯜꯂꯤꯕ ꯂꯣꯛ ꯑꯗꯨꯗ ꯇꯥꯁꯤꯜꯂꯒ ꯂꯩꯕ ꯊꯦꯡꯅꯔꯝꯃꯤ꯫ ꯃꯗꯨ ꯎꯕ ꯃꯇꯝꯗ ꯁꯈꯤꯅ ꯀꯞꯂꯒ ꯍꯥꯏꯔꯝꯃꯤ, "ꯏꯃꯥꯒꯤ ꯏꯕꯨꯡꯉꯣ, ꯀꯔꯤꯅꯣ ꯅꯪꯅ ꯇꯧꯔꯤꯕ ꯃꯇꯧꯁꯤꯕꯣ? ꯏꯃꯥꯕꯨ ꯀꯔꯤ ꯑꯣꯏꯌꯣ ꯍꯥꯏꯕꯅꯣ?" ꯑꯁꯨꯝꯅ ꯍꯥꯏꯗꯨꯅ ꯁꯈꯤꯅ ꯃꯆꯥꯅꯨꯄꯥꯗꯨꯕꯨ ꯀꯧ ꯀꯧꯔꯒ ꯅꯣꯡ ꯈꯣꯡꯕꯒꯨꯝ ꯀꯞꯂꯝꯃꯤ꯫ ꯑꯁꯨꯝꯅ ꯂꯩꯔꯤꯉꯩ ꯆꯩꯔꯛ ꯑꯗꯨꯗ ꯁꯈꯤꯒꯤ ꯃꯄꯨꯔꯣꯏꯕꯅ ꯃꯈꯣꯏꯒꯤ ꯃꯃꯧ ꯅꯨꯄꯤ ꯑꯣꯏꯒꯅꯤ ꯍꯥꯏꯗꯨꯅ ꯇꯧꯔꯝꯕ ꯄꯦꯅꯨꯕꯤꯗꯨ ꯈꯨꯜꯗꯨꯒꯤ ꯑꯇꯣꯞꯄ ꯅꯨꯄꯥ ꯑꯃꯗ ꯐꯣꯡꯅ ꯍꯦꯛꯇꯃꯛ ꯌꯣꯟꯅꯕꯒꯤ ꯋꯥꯔꯤ ꯁꯥꯔꯝꯃꯤ꯫ ꯇꯧꯔꯤꯕ ꯃꯇꯧꯗꯨꯗ ꯈꯥꯕ ꯑꯃꯗꯤ ꯊꯥꯖꯃꯥꯟꯕꯤꯒꯅ ꯌꯥꯝꯅ ꯉꯛꯅ, "ꯀꯔꯤꯅꯣ ꯇꯧꯔꯤꯕ ꯃꯇꯧꯁꯤꯕꯣ?" ꯍꯥꯏꯅ ꯍꯪꯂꯝꯃꯤ꯫ ꯃꯈꯣꯏ ꯑꯅꯤꯒꯤ ꯋꯥꯗꯨ ꯇꯥꯔꯨꯕꯗ ꯁꯈꯤꯒꯤ ꯅꯨꯄꯥꯅ ꯌꯥꯝꯅ ꯁꯥꯎꯅ ꯍꯥꯏꯔꯝꯃꯤ, "ꯍꯥꯏ, ꯅꯈꯣꯏ ꯑꯅꯤꯗꯤ ꯈꯨꯜꯁꯤꯗ ꯃꯤꯅꯧꯅꯤ, ꯑꯗꯨꯅ ꯈꯨꯜꯁꯤꯒꯤ ꯆꯠꯅꯕꯤꯁꯦ ꯅꯈꯣꯏꯅ ꯈꯪꯂꯣꯏ꯫ ꯇꯨꯃꯤꯟ ꯂꯩꯌꯨ꯫ ꯅꯨꯄꯤ ꯃꯆꯥꯁꯦ ꯑꯩꯅ ꯁꯦꯜꯅ ꯂꯩꯔꯕꯅꯤ, ꯑꯗꯨꯅ ꯑꯩꯅ ꯌꯣꯟꯊꯣꯛꯅꯤꯡꯂꯒꯁꯨ ꯌꯣꯟꯊꯣꯛꯄ ꯉꯝꯃꯤ꯫" ꯋꯥꯐꯝꯗꯨ ꯇꯥꯔꯨꯕꯗ ꯊꯥꯖꯃꯥꯟꯕꯤ ꯌꯥꯝꯅ ꯁꯥꯎꯔꯝꯃꯤ꯫ "ꯃꯤꯕꯨ ꯁꯦꯜ ꯄꯥꯏꯔꯦ ꯍꯥꯏꯗꯨꯅ ꯍꯦꯛꯇꯃꯛ ꯂꯩꯕ ꯌꯣꯟꯕ ꯌꯥꯕ ꯄꯣꯠꯂꯅꯦ?" ꯑꯁꯨꯝꯅ ꯍꯥꯏꯗꯨꯅ ꯁꯈꯤꯒꯤ ꯅꯨꯄꯥꯗꯨꯒ ꯃꯔꯩ ꯌꯦꯠꯅꯔꯝꯃꯤ꯫ ꯍꯥꯏꯔꯤꯕ ꯇꯥꯟꯖꯥ ꯑꯁꯤꯃꯛꯇꯗ ꯁꯈꯤꯗꯨ ꯃꯈꯣꯏꯒꯤ ꯃꯩꯅ ꯇꯪꯈꯥꯏ ꯆꯥꯈ꯭ꯔꯕ ꯌꯨꯝ ꯑꯗꯨꯗꯒꯤ ꯀꯟꯅ ꯂꯥꯎꯔꯛꯈꯤ꯫ ꯃꯍꯥꯛꯅ ꯂꯥꯎꯕꯗꯨ ꯇꯥꯕꯗ ꯃꯌꯥꯝ ꯄꯨꯝꯅꯃꯛ ꯃꯍꯩ ꯃꯍꯩ ꯆꯦꯟꯁꯤꯟꯅꯔꯝꯃꯤ꯫ ꯃꯇꯝ ꯑꯗꯨꯗ ꯄꯦꯅꯨꯕꯤꯗꯨ ꯌꯨꯝꯒꯤ ꯀꯥꯟꯆꯤ ꯑꯃꯗ ꯊꯧꯔꯤ ꯌꯥꯜꯂꯒ ꯂꯩꯔꯝꯂꯦ꯫ ꯃꯗꯨ ꯎꯕ ꯃꯇꯝꯗ ꯈꯥꯕꯒ ꯅꯨꯄꯥ ꯑꯃꯒꯅ ꯌꯥꯝꯅ ꯊꯨꯅ ꯆꯦꯟꯁꯤꯜꯂꯒ ꯄꯦꯅꯨꯕꯤꯗꯨ ꯂꯧꯊꯔꯝꯃꯤ꯫ ꯄꯦꯅꯨꯕꯤꯗꯨ ꯁꯤꯕꯃꯛꯇꯤ ꯁꯤꯔꯝꯗꯦ꯫ ꯃꯍꯥꯛꯅ ꯈꯪꯕꯣꯏ ꯀꯔꯤꯕꯣꯏ ꯅꯥꯀꯜ ꯑꯃꯗ ꯃꯈꯨꯠꯅ ꯊꯤꯜꯂꯝꯃꯤ꯫ ꯃꯍꯥꯛꯅ ꯃꯈꯨꯠꯅ ꯊꯤꯜꯂꯤꯕ ꯃꯄꯥꯗꯨꯗ ꯃꯌꯥꯝꯅ ꯌꯦꯡꯂꯨꯕ ꯀꯥꯟꯗꯗꯤ ꯁꯤꯖꯇꯣꯝꯕꯤꯗꯨ ꯊꯧꯔꯤ ꯌꯥꯜꯂꯒ ꯁꯤꯔꯒ ꯂꯩꯔꯝꯂꯦ꯫ ꯃꯗꯨ ꯎꯕ ꯃꯇꯝꯗ ꯁꯈꯤꯗꯤ "ꯀꯔꯤꯅꯣ ꯇꯧꯔꯤꯕ ꯃꯇꯧꯁꯤꯕꯨ?" ꯍꯥꯏꯗꯨꯅ ꯋꯥꯈꯜ ꯃꯥꯡꯂꯒ ꯂꯩꯃꯥꯏꯗ ꯍꯥꯏꯊꯈ꯭ꯔꯦ꯫ ꯃꯌꯥꯝ ꯆꯪꯗꯨꯅ ꯁꯈꯤꯒꯤ ꯃꯀꯣꯛꯇ ꯏꯁꯤꯡ ꯊꯣꯝꯂꯒ ꯋꯥꯈꯜ ꯇꯥꯅꯕ ꯍꯣꯠꯅꯔꯝꯃꯤ꯫ ꯀꯥꯏꯅꯊꯪꯗ ꯁꯈꯤꯗꯨ ꯋꯥꯈꯜ ꯂꯥꯛꯂꯝꯃꯤ꯫ ꯃꯇꯝ ꯑꯗꯨꯗ ꯈꯥꯕꯅ ꯃꯈꯣꯏꯒꯤ ꯏꯃꯨꯡꯗ ꯊꯣꯛꯂꯤꯕ ꯃꯌꯥꯝ ꯑꯁꯤꯕꯨ ꯀꯔꯤꯅꯣ ꯍꯥꯏꯅ ꯍꯪꯂꯝꯃꯤ꯫ ꯃꯇꯝ ꯑꯁꯤꯃꯛꯇꯗ ꯁꯈꯤꯅ ꯑꯁꯦꯡꯕ ꯄꯨꯝꯅꯃꯛ ꯍꯥꯏꯗꯣꯛꯀꯦ ꯇꯧꯔꯝꯃꯤ꯫ ꯑꯗꯨꯕꯨ ꯃꯄꯨꯔꯣꯏꯕꯅ ꯋꯥ ꯉꯥꯡꯗꯅꯕ ꯊꯤꯡꯂꯝꯃꯤ꯫ ꯁꯈꯤ ꯀꯞꯂꯤ ꯀꯞꯂꯤ ꯇꯧꯔꯒ ꯍꯥꯏꯔꯛꯈꯤ, "ꯃꯈꯣꯏ ꯄꯥꯕꯨꯡ, ꯋꯥꯐꯝꯁꯤ ꯑꯩꯈꯣꯏꯅ ꯀꯌꯥꯝ ꯀꯨꯏꯅ ꯂꯣꯠꯁꯤꯜꯂꯒ ꯊꯝꯕ ꯉꯝꯗꯧꯔꯤꯕꯅꯣ?" ꯁꯈꯤꯒꯤ ꯋꯥꯗꯨ ꯇꯥꯔꯨꯕꯗ ꯃꯍꯥꯛꯀꯤ ꯅꯨꯄꯥꯗꯨꯁꯨ ꯇꯨꯃꯤꯟ ꯂꯩꯈꯤ꯫ ꯃꯗꯨꯗꯒꯤꯗꯤ ꯁꯈꯤꯅ ꯃꯈꯥ ꯇꯥꯅ ꯍꯥꯏꯔꯛꯈꯤ, "ꯅꯣꯡꯃ ꯁꯤꯖꯇꯣꯝꯕꯤꯅ ꯊꯕꯥ ꯀꯧꯕꯤ ꯅꯨꯄꯤ ꯃꯆꯥ ꯑꯃꯕꯨ ꯑꯩꯒꯤ ꯁꯤꯗ ꯐꯥꯔꯒ ꯄꯨꯔꯛꯈꯤ꯫" ꯑꯁꯨꯝꯅ ꯍꯥꯏꯔꯒ ꯋꯥꯔꯤ ꯃꯈꯥ ꯇꯥꯔꯛꯈꯤ꯫ ꯋꯥꯔꯤꯗꯤ ꯑꯁꯤꯅꯤ꯫ ꯊꯕꯥꯕꯨ ꯁꯤꯖꯇꯣꯝꯕꯤꯅ ꯅꯝꯗꯨꯅ ꯁꯈꯤꯒꯤ ꯃꯆꯥꯅꯨꯄꯥ ꯑꯍꯜꯗꯨꯗ ꯌꯣꯟꯁꯤꯜꯂꯝꯃꯤ꯫ ꯁꯈꯤꯁꯨ ꯃꯆꯥꯅꯨꯄꯥ ꯑꯍꯜ ꯋꯥꯈꯜ ꯇꯥꯗꯕ ꯑꯉꯥꯎꯕꯗꯨꯒꯤ ꯃꯃꯧ ꯑꯃ ꯐꯪꯂꯦ ꯈꯟꯗꯨꯅ ꯌꯥꯝꯅ ꯍꯔꯥꯎꯔꯝꯃꯤ꯫ ꯑꯗꯨꯕꯨ ꯊꯕꯥꯗꯤ ꯌꯨꯝꯗꯨꯗ ꯂꯩꯕ ꯍꯩꯅꯗꯗꯨꯅ ꯂꯣꯟꯅ ꯆꯦꯟꯈꯤꯒꯗꯕꯒꯤ ꯇꯣꯏꯅ ꯍꯣꯠꯅꯔꯝꯃꯤ꯫ ꯃꯔꯝ ꯑꯁꯤꯅ ꯁꯥꯎꯕꯗꯒꯤ ꯅꯣꯡꯃꯗꯤ ꯁꯈꯤꯒꯤ ꯅꯨꯄꯥꯅ ꯊꯕꯥꯕꯨ ꯃꯩ ꯊꯥꯔꯒ ꯍꯥꯠꯂꯝꯃꯤ꯫ ꯃꯗꯨꯒꯤ ꯃꯇꯨꯡ ꯏꯀꯨꯏ ꯀꯨꯏꯗꯅ ꯃꯆꯥꯅꯨꯄꯥ ꯑꯍꯜꯗꯨꯁꯨ ꯃꯐꯝ ꯃꯔꯥꯡ ꯈꯪꯗꯅ ꯑꯗꯨꯃꯛ ꯂꯩꯈꯤꯗ꯭ꯔꯦ꯫ ꯑꯁꯨꯝꯅ ꯍꯥꯏꯗꯨꯅ ꯁꯈꯤꯗꯨ ꯑꯣ ꯈꯣꯡꯅ ꯀꯞꯂꯝꯃꯤ꯫ ꯋꯥꯔꯤꯗꯨ ꯇꯥꯔꯨꯔꯒ ꯄꯦꯅꯨꯕꯤꯗꯤ ꯃꯆꯦꯅ ꯋꯥꯅ ꯁꯤꯔꯝꯒꯗꯕꯗꯨ ꯈꯜꯂꯨꯕ ꯃꯇꯝꯗ ꯃꯆꯦꯕꯨ ꯀꯧꯔꯒ ꯀꯞꯂꯛꯈꯤ꯫ ꯇꯤꯜꯂꯤꯕ ꯃꯌꯥꯝ ꯑꯗꯨꯅ ꯄꯦꯅꯨꯕꯤꯅ ꯃꯆꯦꯕꯨ ꯀꯧꯔꯒ ꯀꯞꯄꯗꯨ ꯇꯥꯕꯗ ꯑꯉꯛꯄ ꯍꯥꯏꯕꯗꯨ ꯑꯣꯏꯔꯝꯃꯤ꯫ ꯃꯇꯝ ꯑꯗꯨꯗ ꯄꯦꯅꯨꯕꯤꯁꯨ ꯃꯍꯥꯛꯅ ꯁꯤꯖꯦꯇꯣꯝꯕꯤ ꯑꯃꯗꯤ ꯈꯨꯂꯥꯛꯄ ꯍꯥꯠꯈꯤꯕꯒꯤ ꯋꯥꯔꯤꯗꯨ ꯇꯝꯂꯛꯂꯝꯃꯤ꯫ ꯃꯗꯨ ꯇꯥꯕꯗ ꯁꯈꯤꯅ ꯍꯥꯏꯔꯛꯈꯤ, "ꯀꯔꯤ ꯍꯥꯏꯕ? ꯃꯈꯣꯏꯁꯤꯡꯗꯨꯕꯨꯗꯤ ꯃꯔꯥꯜ ꯂꯩꯕꯒꯤ ꯍꯥꯠꯈ꯭ꯔꯦ꯫ ꯑꯗꯨꯒ ꯀꯔꯤꯒꯤꯅꯣ ꯃꯔꯥꯜꯁꯨ ꯂꯩꯖꯗꯕ ꯑꯩꯒꯤ ꯏꯆꯥꯅꯨꯄꯥ ꯑꯇꯣꯟꯕꯕꯨ ꯍꯥꯠꯂꯤꯕꯅ ꯀꯔꯤꯒꯤ?" ꯄꯦꯅꯨꯕꯤ ꯀꯞꯂꯒ ꯈꯨꯝꯃꯤ, "ꯏꯃꯥ, ꯃꯍꯥꯛꯇꯤ ꯑꯩꯅ ꯍꯥꯠꯄ ꯅꯠꯇꯦ꯫ ꯑꯍꯤꯡꯗ ꯃꯉꯥꯛꯅꯔꯒ ꯃꯍꯥꯛ ꯁꯤꯔꯒ ꯂꯩꯔꯝꯕꯅꯤ꯫ ꯃꯗꯨꯗ ꯑꯩꯅ ꯃꯥꯒꯤ ꯃꯁꯥꯗꯣ ꯂꯣꯛ ꯃꯄꯥꯟꯗ ꯆꯤꯡꯂꯒ ꯊꯝꯂꯨꯕꯅꯤ꯫" ꯋꯥꯐꯝꯗꯨ ꯇꯥꯔꯨꯕꯗ ꯁꯈꯤ ꯄꯦꯅꯨꯕꯤꯒꯤ ꯃꯅꯥꯛꯇ ꯆꯪꯁꯤꯜꯂꯛꯂꯝꯃꯤ꯫ ꯄꯦꯅꯨꯕꯤꯕꯨ ꯃꯃꯥꯏ ꯃꯃꯤꯠ ꯈꯪꯗꯕ ꯃꯈꯩ ꯐꯨꯖꯤꯜꯂꯝꯃꯤ꯫ ꯃꯇꯧꯗꯨꯗ ꯊꯥꯖꯃꯥꯟꯕꯤꯅ ꯁꯈꯤꯕꯨ ꯈꯥꯝꯗꯣꯛꯂꯝꯃꯤ꯫ ꯑꯁꯨꯝꯅ ꯇꯤꯜꯂꯤꯕ ꯃꯤꯌꯥꯝꯅ ꯃꯈꯣꯏꯕꯨ ꯈꯥꯝꯗꯣꯛꯂꯝꯃꯤ꯫ ꯄꯦꯅꯨꯕꯤꯕꯨ ꯃꯔꯥꯜ ꯂꯩꯇꯦ ꯍꯥꯏꯗꯨꯅ ꯈꯨꯟꯖꯥ ꯃꯤꯌꯥꯝꯅ ꯍꯥꯏꯔꯝꯃꯤ꯫ ꯃꯁꯤꯒꯤ ꯃꯇꯨꯡꯗ ꯈꯨꯟꯗꯨꯒꯤ ꯈꯨꯟꯖꯤꯟꯒꯤ ꯂꯝꯕꯤꯗꯨ ꯁꯦꯝꯕ ꯂꯣꯏꯔꯕ ꯃꯇꯨꯡꯗ ꯈꯥꯕ, ꯊꯥꯖꯃꯥꯟꯕꯤ ꯑꯃꯗꯤ ꯄꯦꯅꯨꯕꯤ ꯃꯈꯣꯏ ꯑꯍꯨꯝꯗꯨ ꯈꯨꯟ ꯊꯥꯗꯣꯛꯂꯝꯂꯒ ꯑꯗꯨꯃꯛ ꯂꯥꯛꯂꯝꯃꯤ꯫ ꯃꯈꯣꯏ ꯑꯍꯨꯝꯁꯨ ꯑꯁꯨꯝ ꯂꯥꯛꯄ ꯃꯇꯝꯗ ꯂꯝꯕꯤ ꯈꯥꯏꯅꯐꯝ ꯑꯃ ꯌꯧꯔꯛꯂꯝꯃꯤ꯫ ꯄꯦꯅꯨꯕꯤꯅ ꯍꯥꯏꯔꯝꯃꯤ, "ꯑꯩꯁꯨ ꯃꯁꯤꯗꯒꯤꯗꯤ ꯑꯁꯣꯝꯒꯤ ꯂꯝꯕꯤꯁꯤꯗ ꯆꯠꯈ꯭ꯔꯒꯦ꯫ ꯅꯈꯣꯏꯁꯨ ꯅꯈꯣꯏꯒꯤ ꯅꯌꯨꯝꯂꯣꯝꯗ ꯍꯟꯈ꯭ꯔꯣ꯫" ꯑꯁꯨꯝꯅ ꯍꯥꯏꯗꯨꯅ ꯄꯦꯅꯨꯕꯤꯗꯨ ꯃꯌꯨꯝꯂꯣꯝꯗ ꯆꯠꯈꯤ꯫ ꯊꯥꯖꯃꯥꯟꯕꯤ ꯑꯃꯗꯤ ꯈꯥꯕ ꯃꯈꯣꯏ ꯑꯅꯤꯗꯨ ꯈꯔ ꯂꯥꯛꯄ ꯃꯇꯝꯗ ꯃꯈꯣꯏꯒ ꯀꯣꯏꯕ ꯂꯥꯛꯃꯤꯟꯅꯈꯤꯕ ꯃꯌꯥꯝꯗꯨ ꯃꯈꯣꯏ ꯑꯅꯤꯕꯨ ꯀꯣꯏꯊꯤ ꯊꯤꯔꯒ ꯂꯩꯕ ꯊꯦꯡꯅꯔꯝꯃꯤ꯫ ꯑꯁꯨꯝꯅ ꯃꯌꯥꯝꯗꯨꯒ ꯂꯣꯏꯅꯅ ꯃꯈꯣꯏ ꯑꯅꯤꯁꯨ ꯃꯌꯨꯝꯗ ꯍꯟꯈꯤ꯫ ꯃꯁꯤꯒꯤ ꯃꯇꯨꯡꯗꯗꯤ ꯕꯣꯀꯨꯜꯗꯨ ꯍꯥꯟꯅꯒ ꯃꯥꯟꯅꯗꯕ ꯃꯑꯣꯡꯗ ꯊꯥꯖꯃꯥꯟꯕꯤꯗ ꯏꯆꯝ ꯆꯝꯅ ꯃꯆꯜ ꯑꯃꯒꯨꯝꯅ ꯂꯣꯏꯅꯕ ꯍꯧꯔꯛꯂꯝꯃꯤ꯫ ꯊꯥꯖꯃꯥꯟꯕꯤꯁꯨ ꯃꯥꯒꯤ ꯃꯑꯣꯡ ꯃꯇꯧꯗꯨꯗ ꯋꯥꯈꯜ ꯍꯣꯡꯂꯕ ꯃꯥꯜꯂꯦ ꯈꯟꯗꯨꯅ ꯀꯔꯤꯁꯨ ꯊꯣꯏꯅ ꯈꯜꯂꯝꯗꯦ꯫ ꯃꯊꯪꯒꯤ ꯅꯨꯃꯤꯠꯇꯗꯤ ꯕꯣꯀꯨꯜꯅ ꯊꯥꯖꯃꯥꯟꯕꯤꯕꯨ ꯃꯣꯏꯊꯦꯝ ꯇꯧꯔꯒ ꯐꯥꯗꯧꯕꯒꯤ ꯍꯣꯠꯅꯔꯝꯃꯤ꯫ ꯑꯗꯨꯕꯨ ꯂꯥꯏꯕꯛ ꯐꯕꯗꯒꯤ ꯂꯝꯕꯤꯗ ꯈꯥꯕꯒ ꯊꯦꯡꯅꯔꯝꯃꯤ꯫ ꯃꯇꯧ ꯑꯗꯨꯗ ꯈꯥꯕꯅ ꯁꯥꯎꯅ ꯈꯨꯠ ꯊꯥꯒꯦ ꯇꯧꯔꯝꯃꯤ꯫ ꯑꯗꯨꯕꯨ ꯍꯥꯏꯔꯤꯕ ꯇꯥꯟꯖꯥ ꯑꯁꯤꯃꯛꯇꯗ ꯊꯥꯖꯃꯥꯟꯕꯤꯒꯤ ꯃꯄꯥꯁꯨ ꯃꯐꯝꯗꯨꯗ ꯌꯧꯁꯤꯜꯂꯛꯂꯝꯃꯤ꯫ ꯊꯥꯖꯃꯥꯟꯕꯤꯒꯤ ꯃꯄꯥꯅ ꯂꯥꯟꯅ ꯈꯟꯈꯤꯕꯗꯒꯤ ꯁꯥꯎꯅ ꯍꯥꯏꯔꯝꯃꯤ, "ꯍꯥꯏ, ꯈꯥꯕ, ꯅꯪꯁꯦ ꯑꯩꯅꯗꯤ ꯑꯩꯒꯤ ꯍꯦꯛ ꯄꯣꯛꯆꯕ ꯏꯆꯥ ꯑꯃꯒꯨꯝꯅ ꯈꯜꯂꯨꯕꯅꯤ꯫ ꯑꯗꯨꯒ ꯅꯪꯅ ꯇꯧꯊꯣꯔꯛꯂꯤꯕ ꯑꯁꯤꯗꯤ? ꯍꯥꯏ, ꯍꯌꯦꯡꯗꯒꯤ ꯅꯪ ꯑꯩꯒꯤ ꯄꯣꯠꯌꯣꯟꯁꯪꯗ ꯐꯦꯅꯥꯠ ꯁꯥꯕ ꯌꯥꯎꯕ ꯂꯥꯛꯄ ꯌꯥꯔꯣꯏ꯫" ꯈꯥꯕꯅ ꯃꯍꯥꯛ ꯂꯥꯟꯗꯦ ꯍꯥꯏꯗꯨꯅ ꯍꯥꯏꯅꯕ ꯍꯣꯠꯅꯔꯝꯃꯤ, ꯑꯗꯨꯕꯨ ꯃꯍꯥꯛꯀꯤ ꯋꯥꯗꯨꯗꯤ ꯊꯥꯖꯃꯥꯟꯕꯤꯒꯤ ꯃꯄꯥꯅ ꯇꯥꯕꯤꯔꯝꯗꯦ꯫ ꯃꯗꯨꯒꯤ ꯃꯍꯨꯠ ꯃꯉꯣꯟꯗ ꯇꯊꯤ ꯇꯊꯤ ꯆꯩꯕꯤꯔꯝꯃꯤ꯫ ꯑꯗꯨꯒ ꯃꯆꯥꯅꯨꯄꯤꯗꯨꯒꯤ ꯈꯨꯗꯥꯡꯗꯨ ꯂꯥꯛꯇꯅ ꯆꯤꯡꯂꯒ ꯄꯨꯈꯤꯔꯝꯃꯤ꯫ ꯈꯥꯕ ꯎꯄꯥꯏ ꯂꯩꯇ ꯂꯩꯇ ꯊꯥꯖꯃꯥꯟꯕꯤꯅ ꯆꯠꯈꯤꯕꯗꯨꯗ ꯌꯦꯡꯂꯒ ꯂꯩꯍꯧꯔꯝꯃꯤ꯫ ꯃꯗꯨ ꯎꯔꯒ ꯕꯣꯀꯨꯜꯗꯨꯗꯤ ꯑꯈꯥꯕ ꯃꯤꯅꯣꯛ ꯑꯃ ꯅꯣꯛꯂꯝꯃꯤ꯫ ꯑꯁꯨꯝꯅ ꯃꯇꯝ ꯈꯔ ꯍꯧꯈ꯭ꯔꯕꯒꯤ ꯃꯇꯨꯡꯗ ꯈꯥꯕ ꯂꯥꯛꯇ꯭ꯔꯕꯗ ꯕꯣꯀꯨꯜꯗꯨ ꯊꯥꯖꯃꯥꯟꯕꯤꯗ ꯎꯁꯤꯠꯇꯕ ꯃꯤꯠꯌꯦꯡꯅ ꯌꯦꯡꯕ ꯍꯧꯔꯛꯈꯤ꯫ ꯅꯣꯡꯃꯒꯤ ꯅꯨꯃꯤꯠꯇꯗꯤ ꯕꯣꯀꯨꯜꯅ ꯊꯥꯖꯃꯥꯟꯕꯤꯗ ꯅꯠꯇꯕ ꯃꯤꯠꯌꯦꯡꯅ ꯌꯦꯡꯕꯗꯨ ꯊꯥꯖꯃꯥꯟꯕꯤꯒꯤ ꯃꯄꯥꯕꯨꯡꯅꯁꯨ ꯊꯦꯡꯅꯔꯝꯃꯤ꯫ ꯃꯗꯨ ꯎꯕ ꯃꯇꯝꯗ ꯊꯥꯖꯃꯥꯟꯕꯤꯒꯤ ꯃꯄꯥꯕꯨꯡꯅ ꯌꯥꯝꯅ ꯁꯥꯎꯅ ꯍꯥꯏꯔꯝꯃꯤ, "ꯕꯣꯀꯨꯜ, ꯅꯪꯃꯛꯅ ꯏꯆꯥꯅꯨꯄꯤꯗ ꯑꯗꯨꯒꯨꯝꯕ ꯃꯤꯠꯌꯦꯡꯅ ꯌꯦꯡꯕ ꯌꯥꯕ꯭ꯔꯥ?" ꯕꯣꯀꯨꯜꯅ ꯈꯨꯝꯃꯤ, "ꯄꯥꯕ, ꯏꯍꯦ, ꯈꯨꯔꯥ꯫" ꯊꯥꯖꯃꯥꯟꯕꯤꯒꯤ ꯃꯄꯥ ꯏꯕꯨꯡꯉꯣꯗꯨ ꯁꯥꯎꯅ ꯍꯥꯏꯔꯝꯃꯤ, "ꯀꯅꯥꯒꯤ ꯄꯥꯕ? ꯀꯅꯥꯒꯤ ꯈꯨꯔꯥ? ꯅꯪ ꯍꯧꯖꯤꯛꯃꯛ ꯃꯐꯝꯁꯤ ꯊꯥꯗꯣꯛꯇꯨꯅ ꯊꯨꯅ ꯆꯠꯈ꯭ꯔꯣ꯫ ꯃꯆꯣꯡ ꯄꯥꯠ ꯅꯥꯏꯗꯕ ꯁꯥꯔꯗꯅ꯫" ꯑꯁꯨꯝꯅ ꯆꯩꯔꯛꯄ ꯃꯇꯝꯗ ꯕꯣꯀꯨꯜꯅ ꯊꯥꯖꯃꯥꯟꯕꯤꯒꯤ ꯃꯄꯥꯕꯨꯡꯗꯨ ꯃꯈꯧꯔꯤ ꯃꯦꯠꯂꯒ ꯍꯥꯠꯀꯦ ꯇꯧꯔꯝꯃꯤ꯫ ꯑꯗꯨꯕꯨ ꯂꯥꯏꯕꯛ ꯐꯕꯗꯒꯤ ꯐꯦꯅꯥꯠ ꯂꯩꯕ ꯂꯥꯛꯄ ꯃꯤꯑꯣꯏ ꯈꯔꯅ ꯈꯥꯝꯗꯣꯛꯂꯝꯃꯤ꯫ ꯊꯥꯖꯃꯥꯟꯕꯤꯒꯤ ꯃꯄꯥꯕꯨꯡꯗꯨ ꯃꯊ꯭ꯋꯥꯏ ꯐꯥꯎꯕꯗꯤ ꯃꯥꯡꯂꯝꯗꯦ꯫ ꯑꯗꯨꯕꯨ ꯅꯨꯃꯤꯠ ꯑꯗꯨꯗꯒꯤ ꯍꯧꯅ ꯄꯣꯠꯐꯝꯗꯨꯗ ꯕꯣꯀꯨꯜꯁꯨ ꯑꯗꯨꯃꯛ ꯆꯪꯍꯜꯂꯝꯗꯦ꯫ ꯃꯗꯨꯒꯤ ꯃꯇꯨꯡ ꯏꯀꯨꯏ ꯀꯨꯏꯗꯅ ꯊꯥꯖꯃꯥꯟꯕꯤꯒꯤ ꯃꯄꯥꯕꯨꯡꯁꯨ ꯋꯥꯈꯜ ꯂꯥꯛꯄꯗꯒꯤ ꯃꯆꯥꯅꯨꯄꯤꯒ ꯈꯥꯕꯒꯗꯨ ꯂꯨꯍꯣꯡꯕꯒꯤ ꯋꯥꯐꯝ ꯍꯧꯗꯣꯛꯂꯝꯃꯤ꯫ ꯃꯇꯧ ꯑꯁꯨꯝꯅ ꯃꯈꯣꯏ ꯑꯅꯤꯗꯨ ꯂꯩꯕꯥꯛ ꯄꯨꯡꯖꯥꯎ ꯊꯤꯟꯗꯨꯅ ꯂꯨꯍꯣꯡꯂꯝꯃꯤ ꯑꯃꯁꯨꯡ ꯃꯁꯤꯒꯤ ꯃꯇꯨꯡꯗ ꯃꯈꯣꯏ ꯅꯨꯡꯉꯥꯏ ꯌꯥꯏꯐꯅ ꯄꯥꯟꯈꯤ꯫